ꯑꯍꯥꯟꯕꯃꯛꯇꯗ ꯃꯤꯔꯦꯜꯒꯤ ꯃꯤꯡꯁꯦꯜ ꯏꯇꯨꯞꯁꯤꯟꯅꯤꯜ ꯑꯁꯤꯒꯤ ꯃꯥꯏꯀꯩꯗꯒꯤ ꯃꯌꯥꯝꯕꯨ ꯕꯤꯀꯥꯁ ꯆꯦꯟꯕꯤꯑꯁꯅ ꯏꯀꯣꯛꯅꯣꯅ ꯇꯔꯥꯝ ꯅꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯗꯨꯒꯨꯝꯂꯕ ꯑꯀꯤꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤꯁꯤꯒꯤ ꯃꯃꯤꯡꯗꯤ ꯁꯤꯡꯆꯦꯞꯇ ꯆꯥꯎꯕ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ꯫ ꯃꯈꯨꯠ ꯑꯗꯨꯗ ꯊꯥꯡꯁꯥꯡ ꯑꯃ ꯄꯥꯏꯔꯒ ꯍꯥꯏꯔꯒ ꯃꯝꯂꯔꯕ ꯅꯨꯃꯤꯗꯥꯡꯒꯤ ꯃꯔꯛ ꯑꯗꯨꯗ ꯑꯈꯥꯛ ꯑꯔꯥꯎ ꯃꯔꯛꯇꯨꯗ ꯃꯈ꯭ꯌꯥ ꯆꯤꯛꯂꯔꯦ ꯍꯥꯏꯔꯒ ꯃꯐꯤ ꯐꯨꯔꯤꯠ ꯑꯃꯠꯇ ꯌꯥꯎꯗꯈꯩ ꯈꯨꯗꯩ ꯃꯀꯛ ꯑꯃꯈꯛ ꯁꯦꯠꯂꯔꯦ ꯍꯥꯏꯔꯒ ꯆꯪꯉꯛꯂꯤ ꯂꯥꯛꯂꯤ꯫ ꯀꯗꯥꯏꯋꯥꯏꯗꯨꯅ ꯆꯪꯉꯛꯂꯤꯕ ꯂꯥꯛꯂꯔꯤꯕ? ꯆꯥꯎꯔꯔꯕ ꯆꯤꯡ ꯑꯃꯒꯤ ꯆꯤꯡꯊꯛ ꯑꯣꯏꯅꯁꯨ ꯇꯧꯔꯤ꯫ ꯆꯤꯡꯊꯛ ꯑꯗꯨꯗ ꯂꯝꯄꯥꯛꯀꯨꯝꯅ ꯄꯥꯛꯅ ꯂꯩꯕ ꯃꯐꯝꯗꯅꯤ ꯃꯍꯥꯛꯅ ꯆꯪꯂꯛꯂꯤꯕ꯫ ꯁꯨꯝ ꯆꯪꯂꯛꯄꯗ ꯎꯔꯤ ꯃꯌꯥꯏꯃꯛꯇꯗ ꯆꯤꯡꯗꯣꯜ ꯑꯗꯨꯒꯤ ꯃꯈꯣꯡ ꯃꯈꯨꯠ ꯀꯥꯔꯟꯆꯅ ꯄꯨꯜꯂꯔꯤ ꯍꯥꯏꯔꯒ ꯄꯥꯝꯕꯩ ꯂꯩꯇ꯭ꯔꯕ ꯃꯍꯥꯛꯄꯨ ꯀꯟꯕꯤꯅꯕꯒꯤꯗꯃꯛꯇ ꯂꯥꯎꯖꯕ ꯅꯠꯇꯅ ꯑꯇꯣꯞꯄ ꯃꯁꯥꯁꯤꯡ ꯑꯃꯠꯇ ꯂꯦꯡꯕ ꯉꯝꯗ꯭ꯔꯕ ꯅꯨꯄꯤꯆꯥꯗꯨ ꯀꯟꯅ ꯎꯔꯥꯎ ꯊꯔꯥꯎꯔꯤ꯫ ꯈꯪꯍꯧꯗꯦ ꯊꯪꯅꯕ ꯃꯤꯀꯨꯞꯇ ꯄꯥꯏꯔꯛꯂꯤꯕ ꯊꯥꯡ ꯑꯗꯨꯅ ꯅꯨꯄꯤ ꯑꯗꯨꯒꯤ ꯃꯁꯥꯗꯨ ꯇꯝꯅ ꯀꯔꯤꯅꯣ ꯑꯩꯒꯤ ꯃꯪꯂꯥꯟꯁꯤꯕꯨ? ꯍꯦꯛ ꯃꯤꯀꯞ ꯊꯣꯛꯂꯛꯄꯒ ꯃꯪꯂꯥꯟꯅꯤ ꯍꯥꯏꯕꯗꯨꯗꯤ ꯃꯍꯥꯛꯅ ꯑꯗꯨꯃꯛ ꯈꯪꯂꯤ꯫ ꯃꯔꯝꯗꯤ ꯃꯪꯂꯥꯟ ꯑꯁꯤꯃꯛ ꯃꯍꯥꯛ ꯃꯇꯣꯏꯅ ꯃꯔꯛ ꯃꯔꯛꯇ ꯍꯦꯛ ꯃꯪꯏ꯫ ꯆꯞ ꯃꯥꯟꯅꯕꯗꯤ ꯅꯠꯇꯦ꯫ ꯁꯦꯠꯂꯔꯤꯕ ꯈꯨꯗꯩ ꯑꯗꯨ ꯈꯛꯇꯪ ꯁꯦꯠꯂꯤ, ꯃꯐꯤ ꯐꯨꯔꯤꯠ ꯑꯃꯠꯇ ꯁꯦꯠꯇꯅ ꯆꯤꯡ ꯑꯗꯨ ꯀꯥꯕꯒꯤ ꯃꯑꯣꯡ ꯑꯣꯏꯅ ꯎꯈꯤ ꯃꯈꯨꯠꯇ ꯊꯥꯡ ꯄꯥꯏꯔꯒ꯫ ꯑꯗꯨꯒ ꯅꯣꯡꯃ ꯅꯨꯃꯤꯠ ꯑꯃꯅ ꯆꯤꯡ ꯑꯗꯨꯒꯤ ꯆꯤꯡꯗꯣꯜ ꯌꯧꯔꯝꯗꯥꯏꯒꯤ ꯋꯥꯅ ꯃꯍꯥꯛꯅ ꯖꯦꯔꯦ ꯖꯦꯔꯦ ꯅꯥꯜꯂꯔꯕ ꯅꯣꯡ ꯆꯨꯈꯤꯕꯒꯤ ꯃꯗꯨꯗ ꯀꯥꯔꯛꯄ ꯑꯣꯏꯅ ꯎꯔꯤ꯫ ꯑꯗꯨꯒ ꯅꯣꯡꯃꯅ ꯉꯁꯤ ꯊꯥꯡꯅ ꯀꯅꯥꯒꯨꯝꯕꯤ ꯑꯃꯕꯨ ꯀꯛꯈꯤꯕꯒꯤ ꯃꯑꯣꯡꯗꯅꯤ ꯎꯔꯤꯕ꯫ ꯃꯗꯨꯃꯛꯅ ꯃꯍꯥꯛ ꯈꯪꯕꯅꯤ꯫ ꯍꯧꯒꯠꯂꯛꯂꯦ ꯍꯥꯏꯔꯒ ꯏꯁꯤꯡ ꯈꯔ ꯊꯛꯆꯤꯜꯂꯤ꯫ ꯃꯗꯨꯗꯒꯤ ꯃꯁꯥꯗꯨ ꯈꯔ ꯏꯪꯂꯔꯗꯨꯅ ꯌꯨꯝ ꯑꯗꯨꯒꯤ ꯃꯄꯥꯜ ꯑꯗꯣꯝꯗ ꯊꯣꯔꯛꯂꯤ꯫ ꯑꯍꯤꯡꯒꯤ ꯃꯇꯝꯅꯤ ꯃꯍꯥꯛꯅ ꯍꯧꯔꯛꯂꯤꯕꯁꯤ꯫ ꯑꯌꯨꯛ ꯉꯟꯇꯥꯅꯒ ꯍꯧꯔꯛꯄꯒ ꯅꯠꯇꯦ꯫ ꯃꯪ ꯑꯗꯨ ꯅꯨꯡꯉꯥꯏꯃꯟꯗꯕꯗꯒꯤ ꯇꯨꯝꯊꯕ ꯌꯥꯗ꯭ꯔꯗꯨꯅ ꯃꯄꯥꯜꯗ ꯑꯏꯪꯕ ꯃꯥꯂꯪꯅ ꯃꯁꯥꯗ ꯏꯍꯜꯂꯔꯒꯦ ꯈꯜꯂꯔꯗꯨꯅ ꯊꯣꯔꯛꯂꯤꯕꯅꯤ꯫ ꯗꯔꯤ ꯑꯗꯨꯗ ꯃꯈꯣꯡ ꯌꯥꯟꯊꯔꯒ ꯐꯝꯃꯤ꯫ ꯅꯣꯡꯃꯗꯨ ꯑꯇꯤꯌꯥ ꯊꯛ ꯑꯗꯨꯗ ꯊꯥꯖ ꯃꯍꯥꯛ ꯊꯣꯛꯂꯤꯕꯗꯨꯁꯨ ꯌꯦꯡꯂꯤ꯫ ꯑꯔꯥꯞꯄꯗꯒꯤ ꯃꯈꯣꯏꯒꯤ ꯂꯩꯀꯥꯏ ꯑꯁꯤꯒꯤ ꯍꯨꯏꯁꯤꯡꯅ ꯈꯣꯡꯂꯛꯄꯒꯤ ꯃꯈꯣꯜꯇꯅꯁꯨ ꯃꯔꯛ ꯑꯁꯤꯗ ꯑꯌꯦꯠ ꯑꯀꯥꯏ ꯄꯤꯕꯒꯨꯝ ꯊꯣꯛꯂꯤ꯫ ꯃꯇꯝ ꯑꯁꯤꯗꯅꯤ ꯏꯕꯨꯡꯉꯣ ꯈꯪꯕꯣꯏ ꯂꯥꯛꯄꯣꯏ ꯃꯃꯥꯏ ꯂꯩꯊꯣꯛꯑꯒ ꯌꯦꯡꯊꯣꯔꯛꯄꯗ ꯃꯍꯥꯛꯀꯤ ꯃꯗꯣꯝꯆꯥ ꯎꯔꯣꯡꯂꯩ ꯑꯗꯨ ꯂꯦꯞꯄꯒ ꯂꯩꯔꯝꯃꯤ꯫ ꯏꯗꯣꯝꯆꯥ, ꯀꯔꯤ ꯂꯩꯔꯦ? ꯀꯩꯅꯣ ꯀꯔꯤ ꯂꯩꯔꯦ ꯍꯥꯏꯕꯕꯣ? ꯑꯍꯤꯡꯁꯤꯗ ꯅꯍꯥꯛꯅ ꯃꯄꯥꯜ ꯍꯦꯛꯇ ꯊꯣꯛꯂꯒ ꯑꯁꯨꯝꯅ ꯇꯧꯔꯤꯕꯁꯤꯕꯨ ꯉꯁꯤꯒ ꯀꯌꯥꯔꯛ ꯁꯨꯔꯒꯦꯅꯦ? ꯅꯠꯇꯦ, ꯅꯪꯕꯨ ꯉꯥꯎꯔꯕ꯭ꯔꯥ ꯍꯥꯏꯕꯅꯤꯅꯦ ꯏꯕꯨꯡꯉꯣ ꯅꯪꯕꯣ꯫ ꯏꯗꯣꯝꯆꯥ, ꯃꯪ ꯌꯥꯝ ꯅꯨꯡꯉꯥꯏꯇꯕ ꯑꯃ ꯃꯪꯂꯨꯔꯦ꯫ ꯑꯗꯨꯒꯤ ꯇꯨꯝꯕ ꯌꯥꯗꯗꯅ ꯍꯪꯆꯤꯠ ꯂꯥꯡꯒꯦꯅ ꯊꯣꯛꯂꯛꯂꯤꯕꯅꯤ꯫ ꯍꯥꯏ ꯆꯪꯉꯛꯎ, ꯅꯨꯃꯤꯗꯥꯡ ꯑꯍꯤꯡꯅꯤ, ꯃꯦꯟꯃꯥꯟ ꯇꯥꯕ ꯅꯠꯇꯦ ꯂꯥꯏ ꯇꯤꯟꯁꯨ꯫ ꯆꯪꯉꯛꯎꯀꯣ꯫ ꯑꯩꯈꯣꯏ ꯏꯗꯣꯝꯆꯥ ꯑꯁꯤꯃ ꯍꯣꯏ ꯆꯪꯉꯛꯑꯒꯦ꯫ ꯃꯗꯣꯝꯆꯥ ꯎꯔꯣꯡꯂꯩ ꯃꯃꯥꯒꯤ ꯄꯣꯛꯃꯤꯟꯅꯕ ꯃꯅꯥꯎ ꯅꯨꯄꯤꯅꯤ꯫ ꯆꯥꯎꯕ ꯃꯍꯥꯛꯀꯤꯅꯤ ꯍꯥꯏꯕꯗ ꯃꯗꯣꯝꯆꯥ ꯑꯁꯤ ꯅꯠꯇꯅ ꯀꯅꯥꯁꯨ ꯂꯩꯇ꯭ꯔꯦ꯫ ꯂꯩꯔꯤꯕꯁꯤꯅ ꯃꯁꯥꯃꯛꯀꯤ ꯃꯌꯨꯝꯅꯤ꯫ ꯃꯗꯣꯝꯆꯥ ꯑꯁꯤꯅ ꯃꯔꯛ ꯃꯔꯛꯇ ꯇꯣꯏꯅ ꯂꯥꯛꯂꯔꯗꯨꯅ ꯃꯍꯥꯛꯄꯨ ꯌꯦꯡꯁꯤꯟꯕꯤ꯫ ꯃꯗꯨꯗꯒꯤꯗꯤ ꯅꯨꯡꯁꯥ ꯁꯣꯔ ꯑꯃ ꯁꯥꯡꯅ ꯑꯣꯟꯊꯣꯛꯂꯦ ꯍꯥꯏꯔꯒ ꯏꯃꯨꯡꯗ ꯆꯪꯉꯛꯏ꯫ ꯐꯃꯨꯡ ꯑꯗꯨꯗ ꯑꯃꯨꯛ ꯆꯪꯅ ꯇꯨꯝꯊꯅꯅꯕ ꯍꯣꯠꯅꯩ꯫ ꯑꯗꯨꯕꯨ ꯇꯨꯝꯊꯧ ꯍꯥꯏꯕ ꯌꯥꯗꯦ꯫ ꯃꯇꯝꯁꯤꯗ ꯏꯈꯪ ꯈꯪꯍꯧꯗꯅ ꯃꯍꯥꯛ ꯀꯔꯤꯒꯨꯝꯕ ꯑꯃ ꯅꯤꯡꯁꯤꯡꯂꯛꯂꯗꯨꯅ ꯐꯃꯨꯡꯗꯨꯗꯒꯤ ꯍꯧꯒꯠꯂꯛꯂꯦ ꯍꯥꯏꯔꯒ ꯃꯍꯥꯛꯀꯤ ꯐꯃꯨꯡ ꯅꯥꯀꯜꯗ ꯂꯩꯔꯤꯕ ꯇꯦꯕꯜ ꯑꯗꯨꯒꯤ ꯃꯈꯥꯗꯨꯗ ꯂꯩꯔꯤꯕ ꯄꯣꯠ ꯆꯩꯁꯤꯡ ꯑꯗꯨꯕꯨ ꯂꯧꯊꯕ ꯍꯧꯔꯛꯂꯤ꯫ ꯀꯔꯤꯕꯨꯅꯣ ꯃꯍꯥꯛꯅ ꯊꯤꯔꯔꯤꯕ? ꯃꯃꯩ ꯊꯪꯗꯗꯤ ꯃꯍꯥꯛꯅ ꯊꯤꯔꯛꯂꯤꯕ ꯄꯣꯠꯁꯛ ꯑꯗꯨ ꯐꯪꯂꯤ꯫ ꯄꯣꯠꯁꯛ ꯑꯗꯨ ꯑꯇꯩ ꯀꯔꯤꯁꯨ ꯅꯠꯇꯦ, ꯐꯖꯔꯕ ꯅꯨꯄꯤ ꯑꯃꯒꯤ ꯂꯥꯏꯌꯦꯛ꯫ ꯃꯍꯥꯛꯅ ꯅꯣꯡꯃ ꯊꯕꯛ ꯆꯠꯄ ꯃꯇꯝꯗ ꯂꯝꯕꯤꯗ ꯇꯥꯔꯝꯃꯦ ꯍꯥꯏꯗꯨꯅ ꯈꯨꯜꯂꯛꯄꯗꯒꯤ ꯑꯗꯨꯃꯛ ꯊꯝꯖꯤꯟꯈꯤꯕꯅꯤ꯫ ꯂꯥꯏꯌꯦꯛ ꯁꯛꯇꯝ ꯑꯗꯨꯕꯨ ꯄꯨꯊꯣꯛꯂꯦ ꯍꯥꯏꯔꯒ ꯃꯃꯤꯠꯇꯨꯅ ꯌꯦꯡꯂꯤ꯫
ꯃꯃꯥꯡꯗ ꯎꯈꯤꯕ ꯅꯨꯄꯤꯗꯨꯕꯨ ꯃꯁꯤꯒꯕꯨ ꯃꯥꯟꯅꯕ꯭ꯔꯅꯤ ꯀꯥꯏꯗꯅ ꯈꯟꯗꯅ ꯋꯥꯈꯜ ꯊꯥꯗꯔꯤ ꯑꯃꯨꯛꯁꯨ ꯃꯗꯣꯝꯆꯥ ꯑꯗꯨꯅ ꯊꯣꯡꯖꯤꯟ ꯄꯥꯟꯗꯨꯗ ꯂꯦꯞꯄꯒ ꯂꯥꯎꯍꯜꯂꯛꯏ ꯇꯨꯝꯗ꯭ꯔꯕ꯭ꯔꯅꯤ ꯍꯧꯖꯤꯛ ꯐꯥꯎꯕ ꯀꯔꯤꯅꯣ ꯑꯃꯣꯠ ꯑꯀꯥꯏꯁꯤꯡꯗꯨꯕꯨ ꯆꯤꯡꯊꯣꯛꯑꯒ ꯌꯦꯡꯉꯤꯕꯗꯨꯕꯣ ꯅꯣꯡꯃꯇ ꯑꯩꯅ ꯂꯣꯏꯁꯤꯟꯕꯤꯒꯦ ꯍꯥꯏꯕꯁꯨ ꯌꯥꯗꯦ ꯏꯕꯨꯡꯉꯣ ꯅꯪꯒꯤ ꯀꯥꯁꯤꯃ ꯑꯩꯗꯤꯅꯦ ꯍꯥꯄꯨ ꯆꯨꯕꯗ ꯂꯣꯏꯔꯕꯅꯤ ꯏꯗꯣꯝꯆꯥ ꯇꯨꯝꯂꯗꯕꯅꯤ ꯑꯩ ꯀꯔꯤꯒꯨꯝꯕ ꯑꯃꯇꯪ ꯅꯤꯡꯁꯤꯡꯂꯛꯇꯅ ꯌꯦꯡꯂꯝꯕꯅꯤ ꯇꯨꯝꯃꯣ ꯍꯌꯦꯡ ꯍꯦꯛ ꯅꯣꯡꯉꯥꯟꯕꯒꯗꯤꯅꯦ ꯊꯕꯛ ꯆꯠꯂꯒꯦ ꯍꯥꯏꯔꯅꯤ 이놈자수네 낭이 싹 통톡람나바 낭는 싹크라바 마뚱다 이움다 여로이다바 야로이다우리 낭이 구라도 마두 타박 아마 샷가니 아잉온다 가리고 마카라 시나람게든 하이락바니 누가 나나오니 빠니드나 떠우리바 싱두수 이움다 강에 학라이비바 사나띠 호이돔자 토크리 우롱 라이 사뱅 카랑 앙남나가 마두다기 싸우버드수 샥다 마두 이행라리 하이라가 아무 뽀타기 마탕기나 밑다니 나가라 머롬는 감다우리 파제라바 이나 굽라바 잉잉 라우바 염 싱십 나갈두다 따리바도 뱀누 이몽덕이 톡락리 누가 막나 부토락리바 뽀짜이싱아도 니피야마 락리바두다 삐리 까이냐나 누피임사 낭기 시부 아타이 레이트라바라냐 호 레이트레이니 마시싱세 아이네 얌나 와나네 쾅가시 나카이 사자바 피니 까이냐나 아무 칭창 빠랭기 아타이 굴미싱나네 낭기 사르리바 피시 얌나 빠미 하이드나네 카레 얌나 부라우다 하이라가 레이바 나띠니 낭기 오야우게 까이나가 탐전바 레이라데 피라우네 낭기나 고나 사라쇼아 센동수 얌나 딸하우시네 까이냐 막 피라론비니 뱀누나 얌나 와나 마학나 사자바 피싱 까이냐기 마fam도 요ල් 까이냐나 무쿠탕스나 요onban 뱀누 녹페타우나 라이트레이니 아두나 로이라바니 가직다 수나띠 따라니 피에도 호이니 마코이나 빰바나 꾼망아 빰이 하이락바 파레 낭수 카레나 사나바 호나로 시얼두나네 아이 호렌 야상락바두다 틸락라게 호이니 시 하이라가 뱀누 막 이몽아두다 짱키 Matam asida mahaki mapadusu hidakpu kru singduna mayai kaduda famlaga lairami bema baba kaidabrage mapa manjana maikhoigi awang thangbada lairiba singse masibu hanta makhoigi JCB du tawraga kothukani kai hairiba sibu shumjalanya nangbu pawiga tadro 뱀누나 가이 하이바 바바 아왕기 싱동시부 곧호가니 하이바 남크라바 싱시부 까나나 까라가 곧호가드리바 아이코이나 라이리바 싱남메 하이시다기수 마시네 헤나 남리바니 아시다 수나타나 만자나 하 아두와다디 강데네 싱하세 어이디 마시다 JCB 타우라가 라까드리바 미에도 쌍디쌍은 닝키드레다 바바 싱시부 가리 가마인 떠보노네 미에마다 중가 시파우고 생나디 아마나 아마하이 겐민가 따지디 만제나 베마 싱하세 가하이버 싱나띠네 타박 짤람다야 파우와 아왕람비야 시다 짠나드리바드 싱하시 우니에드나 빠갔다 기나다나 아도 빠바 마람 아마디 라이람가니다나 마람 하이부 세세이 마시기 싱세이 우망곤기 마삭니 마두망하이 아타이 까리수 강닝누 이닥부오도 시하이라가 꾸루꾸루 묵싱크리 아이코이 빠바기냐 와티와렘시 아무 하울락라다우니 까나나수 마와 라우비로이다바다 하우식 마탐 아속 얌나 싹활락라바 깐시다부 우망골 내가 두네가 아이코이네 빠바 마시기 싱시데 똥나가 라이락리바세 마시기 마후타 아 땀박도 юм홍타르가 라이라바수 야바니 코이 빠바시나 까마이 떠오림노 캉데 하이 나신나라이 킨도와 하이누네 라이키드라바 나푸드라네 얌나 와나 시얼 단자레 하이라가 힘팜 시 라이람리바 하 이빠두는 와네 라이람리바 힘팜 시부 아이나 다독라가 쳇가드로 아이기 볼로이슈 마팜 시도 오이가도리바니나 시 하이라가 히닥부 싱볼립티 나칼라 마롬드나 무감다우라리바 군자우 쿨드니 샤우바 마학수 아욕두담 마돔 사두나 싹 통가바 마tung 사톡라리 하이라가 락라리
ꯀꯗꯥꯏꯗꯅꯣ ꯃꯍꯥꯛꯅ ꯂꯥꯛꯂꯤꯕ ꯃꯈꯣꯏꯒꯤ ꯈꯨꯜ ꯑꯗꯨꯒꯤ ꯁꯦꯟꯖꯥꯎ ꯄꯥꯏꯕ ꯂꯨꯀꯣꯛꯀꯤ ꯃꯅꯥꯛꯇꯅ ꯂꯥꯛꯂꯤꯕ ꯂꯨꯀꯣꯛ ꯁꯦꯜ ꯄꯥꯏꯕꯅ ꯃꯍꯥꯛꯀꯤ ꯒꯥꯔꯤ ꯇꯥꯇꯥꯅ ꯆꯤꯡꯕ ꯑꯆꯧ ꯑꯆꯧꯕ ꯀꯌꯥꯁꯨ ꯂꯩ JCBꯁꯨ 2-3 ꯂꯣꯏ ꯃꯥꯅꯤ ꯆꯥꯎꯕꯁꯨ ꯂꯨꯀꯣꯛ ꯑꯁꯤꯒꯤ JCBꯒꯤ ꯗ꯭ꯔꯥꯏꯚꯔ ꯑꯃꯈꯛꯅꯤ ꯆꯥꯎꯕ ꯂꯥꯛꯄ ꯎꯕꯗ ꯂꯨꯀꯣꯛꯇꯨ ꯄꯨꯔꯞ ꯆꯪꯁꯤꯜꯂꯛꯏ ꯃꯤ 2-3 ꯎꯅꯔꯝꯂꯤꯕꯗꯨꯕꯨ ꯊꯥꯗꯣꯛꯂꯦ ꯍꯥꯏꯔꯒ ꯆꯥꯎꯕ ꯅꯪ ꯂꯥꯛꯂꯦꯗꯅ ꯑꯧ ꯂꯥꯛꯆꯔꯦ ꯑꯣꯖꯥ ꯍꯩ ꯑꯩꯅ ꯍꯥꯏꯕ ꯊꯕꯛꯇꯨꯕꯨ ꯅꯪ ꯀꯔꯤ ꯃꯣꯠ ꯂꯩꯔꯦ ꯃꯗꯨ ꯌꯥꯒꯗꯧꯔꯤꯕ꯭ꯔꯣ ꯑꯩꯗꯤ ꯃꯗꯨ ꯌꯥꯗꯕ ꯌꯥꯔꯣꯏ ꯍꯥꯏꯔꯤꯕꯁꯤꯅꯤꯀꯣ ꯆꯥꯎꯕꯅ ꯑꯣꯖꯥ ꯑꯩꯒꯤꯗꯤ ꯑꯣꯖꯥꯅ ꯊꯕꯛ ꯑꯃ ꯄꯤꯕꯤꯕꯁꯤꯃꯨꯛ ꯂꯥꯏꯕꯛ ꯐꯕ ꯂꯩꯇ꯭ꯔꯕꯅꯤ ꯁꯦꯜꯁꯨ ꯌꯥꯝꯅ ꯆꯤꯜꯂꯤ ꯊꯕꯛꯇꯨꯃ ꯃꯥꯏ ꯄꯥꯛꯄ ꯉꯝꯂꯗꯤ ꯁꯦꯟ ꯌꯥꯝ ꯑꯃꯁꯨ ꯐꯪꯗ ꯑꯣꯏꯔꯤꯅꯤꯅꯦ ꯑꯣꯖꯥ ꯐꯪꯗꯧꯔꯤꯕꯅꯤꯅꯦ ꯍꯩ ꯍꯥꯟꯅꯒꯤ ꯆꯥꯡꯗꯨꯗꯒꯤꯅꯦ ꯁꯔꯨꯛ ꯑꯃꯁꯨ ꯍꯥꯞꯀꯠꯂꯒ ꯄꯤꯒꯗꯧꯔꯤꯕꯅꯤꯅꯦ ꯗꯕꯜꯅꯤ ꯅꯪꯅ ꯐꯪꯗꯧꯔꯤꯕꯁꯤ ꯆꯥꯎꯕꯗꯤ ꯃꯗꯨ ꯇꯥꯔꯨꯕꯗ ꯍꯔꯥꯎꯔꯦ ꯑꯣꯖꯥ ꯑꯗꯨ ꯃꯐꯝ ꯑꯗꯨꯗ ꯀꯅꯥꯒꯨꯝꯕ ꯑꯃꯒ ꯆꯠꯃꯤꯟꯅꯔꯕꯗꯤ ꯐꯒꯗꯕ ꯃꯥꯜꯂꯤ ꯑꯩꯁꯨ ꯑꯃꯨꯛꯇ ꯑꯗꯨꯋꯥꯏꯗ ꯆꯪꯗ꯭ꯔꯤ ꯍꯥꯏꯕꯅꯤ ꯍꯩ ꯇꯁꯦꯡꯅ ꯍꯥꯏꯔꯒꯗꯤꯅꯦ ꯊꯕꯛ ꯑꯗꯨ ꯃꯤ ꯑꯃꯇ ꯌꯥꯎꯍꯜꯂꯨꯔꯅꯨꯗ ꯑꯗꯨꯒꯅꯦ ꯌꯥꯎꯍꯟꯅꯤꯡꯂꯕꯁꯨ ꯃꯤ ꯑꯃꯇ ꯃꯐꯝ ꯑꯗꯨꯗ ꯆꯠꯂꯨ ꯍꯥꯏꯕ ꯌꯥꯗ꯭ꯔꯤ ꯀꯔꯤꯒꯤꯅꯣ ꯑꯗꯨꯗꯤ ꯑꯣꯖా ꯑꯗꯨꯒꯤ ꯅꯠꯇꯦꯗ ꯃꯈꯣꯏꯁꯤꯡꯗꯤ ꯁ꯭ꯋꯥꯏ ꯑꯅꯛꯄꯗ ꯁꯨꯅꯤꯡꯉꯤ ꯑꯔꯥꯞꯄꯗ ꯆꯠꯅꯤꯡꯗꯦ ꯁꯤꯅꯤꯗꯅ ꯁꯤ ꯅꯠꯇ꯭ꯔꯗꯤ ꯀꯔꯤ ꯑꯣꯏꯒꯅꯤꯒꯦ ꯍꯩ ꯅꯪ ꯂꯥꯛꯀꯅꯤꯅꯅꯦ ꯅꯪꯅ ꯌꯥꯔꯅꯤ ꯍꯥꯏꯗꯅ ꯍꯥꯏꯔꯗꯅ JCBꯁꯦ ꯁꯦꯡꯇꯣꯛꯇꯅꯒ ꯂꯣꯏꯅ ꯊꯝꯅꯔꯕꯅꯤ ꯃꯁꯤꯁꯤꯒ ꯂꯣꯏꯅꯗꯨꯅ ꯅꯥꯛ ꯆꯠꯀꯗꯕꯅꯤꯀꯣ ꯑꯣꯖꯥ ꯑꯗꯨꯕꯨ ꯇꯁꯦꯡꯅ ꯃꯈꯣꯏ ꯃꯌꯥꯝ ꯑꯃꯠꯇ ꯌꯥꯎꯗ꯭ꯔꯕꯗꯤ ꯏꯊꯟꯗꯅ ꯆꯪꯂꯒ ꯀꯣꯜꯂꯨꯕ ꯍꯥꯏꯕꯗꯨꯗꯤ ꯅꯨꯡꯉꯥꯏꯔꯣꯏ ꯍꯩ ꯌꯥꯗꯕ ꯌꯥꯔꯣꯏ ꯃꯈꯣꯏꯒꯤ ꯂꯩꯔꯥꯏ ꯈꯨꯜꯒꯤ ꯃꯤꯑꯣꯏꯁꯤꯡꯁꯨ ꯑꯗꯨꯃꯛ ꯅꯪꯒꯤ ꯅꯊꯧꯗꯨꯗ ꯇꯥꯛꯄꯤꯔꯛꯀꯅꯤ ꯃꯈꯣꯏꯅ ꯑꯗꯨ ꯇꯧ ꯍꯥꯏꯕꯗꯨꯗ ꯅꯪꯅ ꯇꯧꯔꯒ ꯂꯣꯏꯔꯦ ꯌꯥꯝ ꯂꯣꯏ ꯍꯞꯇꯥ ꯑꯃꯨꯛ ꯑꯣꯏꯒꯗ꯭ꯔꯥ ꯃꯐꯝ ꯑꯗꯨꯗ ꯅꯍꯥꯛꯅ ꯂꯩꯒꯗꯧꯔꯤꯕꯁꯦ ꯑꯗꯨꯒꯅꯦ ꯆꯤꯡꯗꯨꯝ ꯃꯆꯥ ꯑꯃ ꯇꯦꯝꯈꯥꯏꯒꯗꯕꯅꯤꯗ ꯆꯤꯡꯗꯨꯝ ꯃꯆꯥꯗꯨ ꯅꯪꯅ ꯄꯣꯊꯥꯗꯅꯅꯦ ꯇꯦꯝꯈꯥꯏꯔꯣ ꯀꯔꯤꯁꯨ ꯂꯩꯕ ꯊꯕꯛ ꯅꯠꯇꯦꯗ ꯆꯤꯡꯗꯨꯝ ꯃꯆꯥ ꯀꯀꯥꯏꯅꯗꯤ ꯍꯥꯏꯔꯤ ꯄꯣꯠꯅꯤꯀꯣ ꯂꯨꯀꯣꯛ ꯑꯁꯤꯅ ꯆꯥꯎꯕꯁꯤ ꯈꯔ ꯄꯪꯗ ꯁꯨꯗꯥꯅꯩ ꯍꯥꯏꯕꯒꯤ ꯃꯇꯥꯒꯨꯝ ꯌꯥꯔꯒꯅꯤ ꯍꯥꯏꯕꯒꯤ ꯃꯑꯣꯡꯗꯅꯤ ꯍꯥꯏꯔꯤꯕ ꯁꯨꯝꯅ ꯃꯇꯝꯗꯤ ꯍꯧꯈꯤ ꯅꯨꯃꯤꯠꯁꯤꯒꯤ ꯌꯥꯆꯪꯂꯛꯄ ꯃꯇꯝ ꯍꯥꯏꯕꯗꯨ ꯑꯣꯏꯁꯤꯜꯂꯛꯂꯝꯃꯤ ꯃꯁꯤꯗ ꯄꯣꯠꯌꯣꯝ ꯊꯌꯣꯝ ꯌꯣꯝꯁꯜꯂꯔꯦ ꯍꯥꯏꯔꯒ ꯃꯗꯣꯝꯆꯥ ꯃꯌꯨꯝꯗ ꯆꯠꯂꯨꯔꯒ ꯍꯜꯂꯛꯂꯤꯕꯗꯨꯒꯤ ꯃꯐꯝꯗ ꯌꯨꯝꯒꯤ ꯁꯣꯗꯨ ꯄꯤꯔꯝꯃꯤ ꯑꯗꯨꯒ ꯃꯗꯣꯝꯆꯥꯒꯤ ꯃꯈꯣꯡ ꯁꯣꯛꯅ ꯈꯣꯏꯔꯨꯝꯂꯝꯂꯦ ꯍꯥꯏꯔꯒ ꯃꯍꯥꯛ ꯑꯗꯨꯃꯛ ꯆꯠꯈ꯭ꯔꯦ ꯑꯁꯨꯝ ꯇꯧꯅ ꯆꯥꯎꯕ ꯃꯌꯨꯝ ꯑꯁꯤ ꯊꯥꯗꯣꯛꯂꯝꯂꯒ ꯂꯩꯔꯥꯏ ꯈꯨꯜ ꯍꯥꯏꯔꯤꯕ ꯈꯨꯜꯗꯨꯒꯤ ꯃꯥꯏꯀꯩꯗ ꯄꯥꯡꯈꯤꯔꯝꯃꯤ ꯃꯊꯪꯒꯤ ꯅꯣꯡꯉꯥꯜꯂꯝꯗꯥꯏ ꯃꯇꯝꯅꯤ ꯑꯍꯤꯡ ꯑꯗꯨ ꯆꯨꯞꯄ ꯇꯨꯝꯗꯈꯩ ꯒꯥꯔꯤ ꯑꯗꯨ ꯆꯤꯡꯅꯨꯡ ꯑꯗꯣꯝꯗ ꯊꯧꯖꯤꯜꯂꯛꯂꯕ ꯀꯥꯟꯗ ꯂꯩꯔꯥꯏ ꯈꯨꯜ ꯍꯥꯏꯔꯤꯕ ꯈꯨꯜꯗꯣ ꯌꯧꯒꯗꯕ ꯆꯤꯡꯈꯣꯡ ꯑꯗꯨ ꯌꯧꯔꯦ ꯆꯤꯡꯈꯣꯡꯗꯨꯗꯒꯤ ꯌꯦꯡꯕꯗ ꯈꯨꯜ ꯑꯗꯨꯗꯤ ꯏꯉꯥꯟ ꯉꯥꯟꯅ ꯆꯤꯡꯃꯥꯏꯗꯨꯗ ꯁꯥꯔꯒ ꯂꯩꯔꯤꯕ ꯎꯏ ꯀꯌꯥꯗꯤ ꯐꯖꯈ꯭ꯔꯦ ꯁꯤꯡ ꯑꯁꯤꯅ ꯁꯪꯇ꯭ꯔꯤꯛ ꯁꯪꯂꯔꯗꯅ ꯂꯩꯆꯤꯜ ꯀꯌꯥ ꯑꯁꯤꯅ ꯆꯤꯡꯗꯣꯟꯁꯤ ꯊꯦꯡꯅ ꯈꯦꯠꯅ ꯄꯥꯏꯕꯒꯨꯝ ꯇꯧꯔꯤ ꯑꯗꯨꯒ ꯂꯝꯕꯤꯁꯤꯡ ꯑꯁꯤꯁꯨ ꯄꯨꯡꯉꯥꯟ ꯉꯥꯟꯅ ꯆꯤꯡꯈꯣꯡꯁꯤꯗꯒꯤ ꯎꯔꯔꯤꯕ ꯆꯦꯛꯂꯥ ꯀꯌꯥꯅ ꯈꯣꯡꯂꯔꯗꯅ ꯆꯥꯛꯇꯥꯔꯤꯕ ꯑꯌꯨꯛꯁꯤꯒꯤ ꯃꯁꯤꯗꯒ ꯂꯩꯔꯕꯗꯤ ꯅꯨꯡꯁꯤꯠ ꯑꯁꯦꯡꯕ ꯉꯥꯛꯇꯒ ꯁꯣꯔ ꯍꯣꯟꯕ ꯐꯪꯗꯧ ꯃꯥꯜꯂꯤ ꯍꯩ ꯂꯥꯛꯃꯤꯟꯅꯔꯤꯕ ꯃꯤꯑꯣꯏꯁꯤꯡ ꯑꯗꯨ ꯃꯍꯥꯛ ꯂꯝꯕꯤ ꯇꯥꯛꯄ ꯂꯥꯛꯂꯝꯕꯅꯤ ꯆꯥꯎꯕ ꯑꯗꯨꯗꯤ ꯑꯩꯈꯣꯏꯁꯨ ꯍꯜꯂꯒꯦꯅꯦꯅ ꯀꯔꯤꯅꯣ ꯍꯥꯏꯕꯤꯔꯤꯕꯁꯤꯕꯣ ꯇꯥꯗ ꯑꯩ ꯈꯨꯜꯁꯤꯐꯥꯎꯗꯪꯗꯤ ꯊꯤꯜꯂꯝꯃꯨꯗꯅ ꯍꯩ ꯂꯝꯕꯤ ꯑꯁꯨꯛ ꯆꯥꯎꯅ ꯂꯩꯔꯤꯕꯁꯤ ꯆꯨꯝꯗ꯭ꯔꯤꯡꯗ ꯑꯗꯨꯝ ꯆꯪꯉꯀꯥꯟꯗ ꯂꯩꯔꯥꯏ ꯈꯨꯜ ꯌꯧꯔꯗꯧꯅꯤꯅꯦ ꯅꯪ ꯍꯦꯛ ꯌꯧꯕꯒꯅꯦ ꯃꯈꯣꯏ ꯈꯨꯜꯒꯤ ꯃꯤꯑꯣꯏ ꯈꯔꯅ ꯈꯨꯟꯖꯤꯟꯗ ꯂꯦꯞꯄꯒ ꯂꯩꯔꯝꯃꯗꯕꯅꯤ ꯑꯗꯨꯝ ꯅꯈꯣꯏ ꯍꯥꯏꯅꯔꯒ ꯌꯥꯔꯅꯤ ꯑꯩꯒꯤꯗꯤ ꯑꯁꯤꯐꯥꯎ ꯊꯤꯟꯖꯟꯕꯅꯤ ꯈꯨꯜꯒꯤ ꯃꯅꯨꯡ ꯆꯟꯕꯒ ꯉꯝꯃꯔꯣꯏ ꯍꯣꯔꯦꯟ ꯀꯨꯝꯊꯔꯛꯄꯗꯅꯦ ꯃꯗꯨꯅ ꯑꯗꯨꯝ ꯍꯦꯟꯅ ꯅꯨꯡꯉꯥꯏꯔꯔꯣꯏ ꯂꯝꯕꯤꯅꯒ ꯊꯦꯛꯄ ꯑꯣꯏꯕꯅꯦ ꯅꯈꯣꯏꯁꯨꯕ ꯇꯥ ꯇꯣꯃꯥꯜ ꯅꯣꯏꯁꯨ ꯐꯔꯦ ꯑꯩꯅꯗꯤ ꯈꯨꯟꯐꯧ ꯊꯤꯟꯖꯤꯟꯕꯤꯔꯕꯗꯤ ꯀꯩꯅꯣꯝ ꯄꯤꯖꯕꯤꯒꯦ ꯈꯟꯕꯅꯤ ꯆꯥꯅꯤꯡꯗ꯭ꯔꯦ ꯍꯌꯦꯡꯋꯥꯏ ꯌꯨꯝ ꯌꯧꯔꯀꯥꯟꯗ ꯑꯣꯏꯅ ꯄꯤꯖꯕꯤꯔꯣ ꯐꯔꯦ ꯁꯤ ꯍꯥꯏꯔꯒ ꯆꯥꯎꯕ JCBꯗꯨ ꯊꯧꯒꯠꯈ꯭ꯔꯦ ꯆꯤꯡ ꯑꯉꯝꯕꯗꯨꯗ ꯌꯥꯝꯅ ꯀꯟꯅ ꯉꯝꯕꯗꯤ ꯅꯠꯇꯦ ꯂꯩꯔꯒ ꯀꯥꯏ ꯍꯥꯏꯕꯒꯤ ꯋꯥꯅꯤ ꯁꯣꯝꯗ ꯇꯣꯃꯥꯜ ꯍꯣꯏꯁꯨ ꯍꯟꯈꯤ ꯈꯨꯟꯖꯤꯜ ꯑꯗꯨ ꯍꯦꯛ ꯌꯧꯕꯒ ꯅꯤꯄꯥ ꯃꯈꯣꯏ 4-5 ꯂꯩꯔꯝꯃꯤ ꯍꯦꯛ ꯌꯦꯡꯕꯗ ꯃꯤꯌꯥꯏ ꯑꯣꯏꯔꯞ ꯇꯧꯏ ꯁꯦꯠꯂꯤꯕ ꯐꯤꯖꯣꯜ ꯑꯗꯨꯗꯤ ꯃꯐꯝ ꯑꯁꯤꯗ ꯂꯩꯔꯕꯁꯨ ꯁꯍꯔꯗ ꯂꯩꯕ ꯃꯤꯑꯣꯏꯒ ꯆꯞ ꯃꯥꯟꯅꯅ ꯅꯥꯟꯅ ꯁꯦꯠꯂꯤ
ꯁꯥꯎꯕ ꯂꯥꯛꯄ ꯎꯕꯗ ꯃꯈꯣꯏꯅ ꯇꯔꯥꯝ ꯎꯛꯂꯤ ꯏꯕꯨꯡꯉꯣ JCB ꯗ꯭ꯔꯥꯏꯚꯔ ꯍꯥꯏꯕꯗꯨ ꯅꯍꯥꯛ ꯑꯣꯏꯒꯅꯤꯅꯦ ꯃꯤ ꯑꯅꯤ ꯁꯨꯅ ꯌꯥꯎꯔꯛꯇꯕꯅꯤꯅ ꯅꯍꯥꯛꯅ ꯑꯗꯨꯃꯛ ꯊꯧꯕ ꯇꯥꯕꯅꯤꯅꯦ ꯍꯥ ꯃꯥꯅꯤ ꯑꯣꯖꯥ ꯑꯩꯅ ꯑꯗꯨꯃꯛ ꯀꯣꯠꯀꯗꯧꯔꯤꯕꯅꯤ ꯑꯗꯨꯕꯨ ꯆꯤꯡꯁꯤꯒꯤ ꯀꯔꯝꯕ ꯃꯐꯝꯅꯣ ꯀꯣꯠꯇꯧꯔꯤꯕꯁꯤꯕꯣ ꯂꯝꯕꯤ ꯍꯥꯏꯔꯦ ꯁꯨꯛ ꯅꯤꯡꯊꯤꯅ ꯂꯩꯔꯦ ꯑꯗꯨꯒ ꯌꯨꯝ ꯅꯧꯅ ꯁꯥꯕꯒꯤ ꯆꯤꯡꯃꯥꯏ ꯀꯣꯠꯇꯧꯔꯤꯕ꯭ꯔꯥ ꯅꯠꯇꯦ ꯏꯕꯨꯡꯉꯣ ꯌꯦꯡꯉꯨ ꯇꯨ ꯑꯩꯅ ꯈꯨꯗꯣꯝꯕꯤ ꯊꯤꯜꯂꯤꯕ ꯃꯥꯏꯀꯩꯁꯤꯗ ꯂꯩꯔꯤꯕ ꯆꯤꯡꯁꯦ ꯃꯁꯤ ꯀꯣꯠꯀꯗꯕꯅꯤ ꯆꯤꯡ ꯑꯁꯤꯒꯤꯅꯦ ꯑꯇꯥꯕꯤ ꯀꯣꯠꯀꯗꯕ ꯃꯐꯝꯗꯤ ꯑꯩꯈꯣꯏꯅ ꯂꯣꯏꯅ ꯍꯥꯏꯔꯒꯅꯤ ꯆꯥꯎꯕꯒꯤ ꯃꯐꯝꯗ ꯃꯈꯣꯏꯅ ꯄꯨꯝꯅꯃꯛ ꯇꯥꯛꯂꯤ ꯂꯩꯕꯥꯛ ꯑꯁꯤ ꯀꯣꯠꯊꯒꯗꯧꯔꯤꯕ ꯃꯑꯣꯡ ꯑꯁꯤ ꯆꯥꯎꯕꯒꯤ ꯃꯣꯟꯅ ꯏꯌꯥꯡ ꯌꯥꯅꯤꯡꯗꯦ ꯑꯣꯖꯥ ꯍꯥꯏꯕꯤꯔꯤꯕꯁꯤꯕꯨ ꯀꯔꯤ ꯂꯩꯕꯥꯛꯁꯤꯡ ꯑꯁꯤ ꯀꯣꯠꯊꯔꯦ ꯍꯥꯏꯔꯒ ꯆꯤꯡ ꯑꯁꯤ ꯇꯞꯅ ꯊꯨꯒꯥꯏꯒꯗꯕꯅꯤ ꯂꯧꯊꯣꯛꯀꯗꯕꯅꯤ ꯍꯥꯏꯔꯤ ꯃꯇꯣꯜꯁꯤꯗꯒꯤ ꯑꯗꯨꯕꯨ JCB ꯑꯃꯈꯛꯁꯤꯅ ꯀꯔꯝꯅ ꯉꯝꯗꯣꯔꯤꯕꯅꯣ ꯑꯩꯈꯣꯏ ꯑꯣꯖꯥꯅꯗꯤ ꯍꯞꯇꯥ ꯑꯃꯒꯤ ꯃꯇꯝ ꯈꯛ ꯆꯪꯅꯤ ꯍꯥꯏ ꯆꯤꯡꯁꯨ ꯃꯆꯥꯅꯤ ꯍꯥꯏ ꯑꯗꯨꯒꯤ ꯁꯤꯡꯁꯤꯗꯤ ꯑꯁꯨꯛꯀꯤ ꯃꯇꯤꯛ ꯆꯥꯎꯏ ꯁꯥꯡꯏ ꯋꯥꯡꯏꯗꯣ ꯁꯤꯗꯕꯨ ꯑꯩ ꯊꯕꯛꯁꯤ ꯇꯧꯕ ꯉꯝꯗꯧ ꯃꯥꯟꯗ꯭ꯔꯦꯗ ꯑꯩ ꯌꯨꯝꯗ ꯍꯜꯂꯧꯕꯅ ꯐꯔꯅꯤ ꯁꯨꯝꯅ ꯂꯩꯔꯤꯉꯩ ꯅꯤꯄꯥ ꯑꯃ ꯐꯠ ꯂꯥꯎꯅ ꯆꯪꯁꯤꯜꯂꯛꯏ ꯃꯈꯨꯠꯇꯨꯗꯁꯨ ꯅꯣꯡꯃꯩ ꯑꯁꯥꯡꯕꯤ ꯑꯃ ꯄꯥꯏ ꯑꯗꯨꯒ ꯃꯨꯛꯇꯅ ꯂꯩꯈ꯭ꯔꯦ ꯍꯟꯕ ꯌꯥꯔꯣꯏ ꯍꯥꯏꯕꯒꯤ ꯃꯇꯥꯒꯨꯝ ꯆꯥꯎꯕꯁꯨ ꯅꯤꯡꯀꯣꯛ ꯇꯧ ꯅꯤꯄꯥ ꯑꯇꯩ ꯂꯩꯔꯤꯕ ꯃꯈꯣꯏ ꯃꯔꯤ ꯃꯉꯥꯗꯨꯒꯤ ꯃꯅꯨꯡꯗꯒꯤ ꯈꯔ ꯑꯍꯜ ꯑꯣꯏꯔꯞ ꯇꯧꯕ ꯑꯃꯅ ꯏꯕꯨꯡꯉꯣ ꯅꯍꯥꯛ ꯃꯁꯤꯒꯤ ꯆꯤꯡꯁꯤꯃ ꯊꯨꯒꯥꯏꯔꯝꯗ꯭ꯔꯒꯗꯤ ꯃꯁꯤꯒꯤ ꯊꯕꯛꯁꯤ ꯂꯣꯏꯗ꯭ꯔꯤꯉꯩꯗꯤ ꯌꯨꯝꯗ ꯍꯟꯕ ꯌꯥꯔꯔꯣꯏ ꯃꯁꯤꯗꯤ ꯅꯈꯣꯏꯒꯤ JCBꯒꯤ ꯑꯣꯖꯥꯗꯨꯒ ꯑꯩꯈꯣꯏꯒ ꯃꯃꯨꯠ ꯇꯥꯅ ꯋꯥꯔꯤ ꯁꯥꯟꯅꯈ꯭ꯔꯕ ꯋꯥꯐꯝꯅꯤ ꯊꯥꯔꯛꯂꯤꯕ ꯅꯍꯥꯛ ꯑꯁꯤ ꯃꯐꯝ ꯑꯁꯤꯕꯨ ꯀꯣꯠꯇ꯭ꯔꯤ ꯐꯥꯎꯕ ꯄꯨꯡꯂꯣꯏ ꯂꯣꯏꯗ꯭ꯔꯤ ꯐꯥꯎꯕ ꯊꯥꯖꯔꯛꯂꯣꯏ ꯍꯥꯏꯅꯁꯨ ꯑꯩꯈꯣꯏꯅ ꯁꯦꯜ ꯌꯥꯝ ꯑꯃ ꯄꯤꯈ꯭ꯔꯕꯗꯨꯅꯤ ꯅꯪꯅꯁꯨ ꯐꯪꯂꯤꯕꯗꯨꯅꯤ ꯀꯔꯤ ꯍꯥꯏꯕ ꯑꯩꯗꯤ ꯃꯁꯤꯒꯤ ꯆꯤꯡꯖꯥꯎ ꯑꯁꯤꯒꯤ ꯀꯣꯠꯅꯅꯕ ꯁꯦꯜꯗꯤ ꯂꯧꯗꯦ ꯁꯨꯝꯅꯇꯪꯒꯤ ꯆꯤꯡꯗꯣꯡ ꯃꯆꯥ ꯑꯃꯒꯤ ꯃꯇꯣꯜ ꯇꯦꯝꯈꯥꯏꯅꯕꯒꯤ ꯈꯛꯇꯃꯛ ꯂꯧꯕꯅꯤ ꯁꯦꯜꯒꯤꯗꯃꯛꯇ ꯀꯔꯤꯁꯨ ꯃꯤꯄꯥꯏꯒꯅꯨ ꯊꯕꯛ ꯑꯁꯤꯗ ꯃꯄꯨꯡ ꯐꯥꯕ ꯂꯣꯏꯕꯒ ꯅꯪꯒꯤꯗꯃꯛꯇ ꯑꯩꯈꯣꯏꯅ ꯁꯦꯜ ꯌꯥꯝ ꯄꯤꯒꯅꯤ ꯆꯥꯎꯕ ꯃꯈꯥ ꯇꯥꯐꯝ ꯂꯩꯇꯦ ꯃꯍꯥꯛ ꯁꯥꯡꯊꯔꯨꯕ ꯃꯔꯩ ꯌꯦꯠꯅꯔꯨꯕꯗ ꯈꯨꯠꯂꯥꯏ ꯄꯥꯏꯕ ꯃꯤꯁꯨ ꯌꯥꯎꯔꯤꯕꯅ ꯑꯐꯕ ꯑꯣꯏꯔꯣꯏꯈꯜꯂꯔꯗꯨꯅ ꯃꯥꯒꯤ JCB ꯑꯗꯨ ꯁꯨꯃꯛ ꯊꯧꯔꯛꯂꯤ ꯃꯤꯑꯣꯏ ꯑꯅꯤ ꯑꯍꯨꯝꯒ ꯂꯥꯛꯃꯤꯟꯅꯩ ꯈꯨꯗꯛ ꯑꯁꯤꯗꯒꯤ ꯂꯝꯁꯥꯡ ꯂꯥꯛꯄꯒꯤ ꯄꯣꯠ ꯊꯥꯍꯟꯕꯒꯤ ꯋꯥꯒ ꯂꯩꯇꯦ ꯆꯥꯎꯕꯗꯤ ꯑꯍꯤꯡꯒ ꯇꯨꯝꯂꯛꯇꯕꯒꯤ ꯇꯨꯝꯅꯤꯡꯕꯅ ꯃꯁꯥꯗꯨꯁꯨ ꯐꯥꯎꯕ ꯃꯀꯣꯛ ꯉꯥꯎꯔꯕꯅꯤ ꯑꯗꯨꯕꯨ ꯂꯥꯛꯂꯤꯕ ꯅꯤꯄꯥ ꯑꯅꯤ ꯑꯍꯨꯝꯗꯨꯒ ꯂꯣꯏꯅꯅ JCBꯒꯤ ꯃꯊꯛ ꯑꯗꯨꯗ ꯇꯣꯡꯅ ꯂꯥꯛꯂꯤ ꯈꯨꯜꯗꯨꯒꯤ ꯑꯋꯥꯡ ꯄꯥꯡꯕ ꯁꯣꯝꯗ ꯂꯝꯕꯤ ꯃꯇꯥꯏꯗꯨꯗ ꯂꯥꯛꯂꯕ ꯃꯇꯝꯗ ꯕꯦꯝꯅꯨ ꯍꯣꯏꯒꯤ ꯌꯨꯝ ꯃꯄꯥ ꯑꯗꯨ ꯂꯥꯛꯂꯛꯂꯤ ꯕꯦꯝꯅꯨꯁꯨ ꯃꯇꯝ ꯑꯁꯤꯗ ꯁꯨꯃꯥꯡ ꯑꯗꯨꯗ ꯂꯦꯞꯅ JCB ꯂꯥꯛꯂꯤꯕꯗꯨꯕꯨ ꯌꯦꯡꯂꯒ ꯂꯩꯔꯝꯕꯅꯤ ꯂꯝꯕꯤ ꯑꯗꯨꯗ ꯍꯥꯏꯐꯦꯠ ꯌꯦꯡꯊꯣꯔꯛꯄꯅꯤ ꯆꯥꯎꯕꯅ ꯅꯨꯄꯤ ꯑꯗꯨꯕꯨ ꯎꯕꯗ ꯃꯍꯥꯛꯁꯨ ꯉꯥꯏꯍꯥꯛꯇꯤ ꯃꯤꯠꯐꯝ ꯍꯣꯡꯗ ꯌꯦꯡꯂꯒ ꯂꯩ ꯅꯨꯄꯤ ꯑꯗꯨꯅ ꯆꯥꯎꯕꯗ ꯀꯔꯤꯒꯨꯝꯕ ꯑꯃ ꯍꯥꯏꯅꯤꯡꯕꯒꯤ ꯃꯑꯣꯡ ꯑꯣꯏꯅꯁꯨ ꯃꯤꯠꯌꯦꯡꯗꯨꯅ ꯐꯣꯡꯗꯣꯛꯂꯤ ꯄꯥꯈꯠꯄꯒꯤ ꯃꯑꯣꯡꯁꯨ ꯑꯣꯏꯔꯤ ꯑꯗꯨꯕꯨ ꯆꯥꯎꯕꯗꯤ ꯑꯗꯨꯃꯛ ꯆꯤꯡꯁꯦꯞ ꯑꯁꯤꯗꯒꯤ ꯉꯝꯊꯔꯒ ꯇꯣꯉꯥꯟꯕ ꯆꯤꯡ ꯑꯃ ꯂꯥꯟꯕꯒꯤ ꯆꯤꯡꯗꯨ ꯂꯝꯕꯤ ꯑꯗꯣꯝꯗ ꯊꯧꯗꯈ꯭ꯔꯦ JCBꯗꯨ ꯃꯃꯩ ꯊꯪꯗꯗꯤ ꯆꯥꯎꯕ ꯆꯤꯡꯈꯣꯡ ꯑꯗꯨꯗ ꯅꯤꯄꯥ ꯑꯅꯤ ꯑꯍꯨꯝꯗꯨꯅ ꯐꯥꯎ ꯀꯨꯝꯊꯍꯧꯔꯦ ꯍꯥꯏꯔꯒ ꯑꯩ ꯅꯤꯄꯥ ꯃꯆꯥ ꯅꯪꯒꯤ ꯒꯥꯔꯤꯁꯦ ꯌꯦꯡꯉ ꯀꯥꯈꯠꯀꯗꯕꯅꯤ ꯂꯝꯕꯤ ꯑꯁꯤꯗꯤ ꯉꯝꯗ꯭ꯔꯕꯅꯤ ꯃꯁꯤꯗꯒꯤ ꯆꯨꯝꯅ ꯀꯥꯈꯠꯂꯒꯅꯦ ꯑꯁꯣꯝꯒꯤ ꯉꯝꯊꯈ꯭ꯔꯤꯕꯁꯦ ꯂꯣꯛꯃꯥꯏ ꯑꯁꯣꯝꯗ ꯂꯩꯕꯥꯛꯁꯤꯡ ꯑꯁꯤ ꯆꯤꯡꯒꯤ ꯂꯩꯕꯥꯛꯁꯦ ꯂꯣꯏꯅꯃꯛ ꯀꯣꯠꯊꯔꯦ ꯍꯥꯏꯔꯒꯅꯦ ꯅꯪ ꯏꯟꯊꯒꯗꯕꯅꯤ ꯅꯪꯒꯤ ꯆꯥꯅ ꯊꯛꯅꯕ ꯑꯃꯗꯤ ꯅꯍꯥꯛꯀꯤ ꯂꯩꯅꯅꯕꯗꯤ ꯑꯩꯈꯣꯏ ꯉꯥꯏꯍꯥꯛꯀꯤ ꯃꯇꯨꯡꯗ ꯂꯥꯛꯂꯔꯦ ꯍꯥꯏꯔꯒ ꯂꯣꯏꯅꯃꯛ ꯆꯤꯡꯗꯨꯗ ꯁꯦꯝꯂꯒꯗꯕꯅꯤ ꯀꯔꯤꯅꯣ ꯍꯥꯏꯔꯤꯕꯁꯤꯕꯨ ꯏꯌꯥꯝꯕ ꯑꯩꯁꯨ ꯆꯤꯡ ꯑꯁꯤꯗ ꯑꯗꯨꯃꯛ ꯂꯩꯒꯗꯧꯔꯤꯕ꯭ꯔꯥ ꯂꯩꯒꯗꯧꯔꯤꯕꯅꯤ ꯅꯪꯒꯤ ꯊꯕꯛ ꯁꯨꯐꯝꯗ ꯂꯩꯒꯗꯕꯅꯤ ꯅꯪꯅ ꯊꯨꯅ ꯂꯣꯏꯅꯤꯡꯂꯕꯗꯤ ꯑꯌꯨꯛ ꯑꯍꯤꯡ ꯅꯨꯡꯊꯤꯜ ꯈꯥꯏꯗꯨꯅ ꯆꯤꯡ ꯑꯁꯤ ꯀꯣꯠꯄ ꯇꯥꯕꯅꯤ ꯆꯥꯅ ꯊꯛꯅꯕ ꯅꯪꯒꯤ ꯒꯥꯔꯤꯁꯤꯒꯤ ꯊꯥꯎ ꯑꯩꯈꯣꯏꯅ ꯃꯇꯤꯛ ꯆꯥꯅ ꯄꯤꯒꯅꯤ ꯑꯗꯨꯒ ꯑꯃꯅ ꯊꯕꯛ ꯑꯁꯤ ꯂꯣꯏꯗ꯭ꯔꯤ ꯐꯥꯎꯕꯗꯤ ꯅꯥꯈꯨꯜ ꯑꯁꯣꯝꯗ ꯍꯜꯂꯛꯄ ꯌꯥꯔꯣꯏ ꯀꯔꯤ ꯍꯥꯏꯕ ꯑꯩꯕꯨ ꯍꯥꯏꯕꯒ ꯇꯧꯕꯒ ꯉꯁꯥꯏ ꯄꯥꯏꯈꯤꯕ ꯅꯣꯡꯃꯩꯗꯨ ꯐꯠ ꯂꯥꯎꯅ ꯃꯇꯨꯡ ꯑꯗꯣꯝꯗꯒꯤ ꯁꯦꯠꯂꯒ ꯃꯈꯨꯠꯇꯨꯅ ꯄꯥꯏꯔꯒ ꯂꯩ ꯆꯥꯎꯕ ꯏꯒꯥ ꯇꯧꯏ ꯃꯍꯥꯛ ꯍꯧꯖꯤꯛꯇꯗ ꯃꯥꯒꯤ JCBꯒꯤ ꯑꯣꯖꯥ ꯑꯗꯨꯕꯨ ꯈꯪꯁꯥꯎ ꯁꯥꯎꯅꯤꯡꯂꯛꯏ
ꯃꯍꯥꯛꯄꯨ ꯈꯔ ꯄꯨꯛꯆꯦꯜ ꯆꯥꯎꯏ ꯍꯥꯏꯕꯗꯗꯤ ꯌꯥꯒꯜꯂꯤ ꯍꯥꯏꯗꯅ ꯑꯁꯤꯒꯨꯝꯂꯕ ꯈꯨꯗꯣꯡꯊꯤꯅꯤꯡꯉꯥꯏ ꯑꯣꯏꯔꯕ ꯃꯐꯝꯁꯤꯗ ꯁꯦꯜꯁꯨ ꯌꯥꯝꯅ ꯐꯪꯒꯅꯤ ꯍꯥꯏꯖꯤꯜꯂꯒ ꯊꯥꯔꯛꯂꯤꯕ ꯍꯥꯏꯗꯅ ꯃꯆꯤꯜ ꯑꯗꯨꯗꯁꯨ ꯇꯞꯅ ꯁꯣꯜꯂꯤ ꯃꯆꯤꯟ ꯊꯤꯕ ꯃꯤꯅꯨꯈꯥꯡ ꯅꯪꯅ ꯑꯩꯕꯨ ꯃꯐꯝꯁꯤꯗ ꯊꯥꯔꯛꯂꯒ ꯑꯩꯅ ꯈꯨꯗꯣꯡꯊꯤꯕ ꯇꯥꯈ꯭ꯔꯕꯗꯤ ꯅꯪꯒꯤ JCB ꯑꯁꯤ ꯑꯃꯨꯛ ꯍꯤꯡꯒꯅꯤ ꯈꯜꯂꯤꯕ ꯑꯣꯏꯔꯦ ꯈꯪꯒꯅꯤꯗꯅ ꯅꯪ ꯊꯕꯛ ꯑꯁꯤ ꯍꯦꯛ ꯂꯣꯏꯕꯒ ꯌꯨꯝꯗ ꯍꯟꯕ ꯅꯨꯃꯤꯠꯇ ꯅꯪ ꯅꯁꯥꯗꯣ ꯇꯣꯉꯥꯟ ꯇꯥꯒꯗꯕꯅꯤ ꯃꯆꯤꯜ ꯑꯗꯨꯁꯨ ꯁꯣꯜꯂꯤ ꯊꯪꯅꯕ ꯃꯤꯀꯨꯞꯇ ꯅꯣꯡꯃꯩ ꯄꯥꯏꯕꯗꯨꯅ ꯍꯥꯏꯔꯛꯂꯤ ꯍꯩ ꯑꯣꯖꯥ ꯋꯥ ꯌꯥꯝꯅ ꯉꯥꯡꯒꯅꯨꯅꯦ ꯆꯤꯡꯗ ꯀꯥꯈꯠꯂꯣꯅꯦ ꯉꯥꯡꯅ ꯁꯛꯅꯕ ꯌꯥꯗ꯭ꯔꯗꯤ ꯃꯔꯨ ꯑꯃ ꯆꯥꯒꯦ ꯍꯥꯏꯕ꯭ꯔꯣ ꯋꯥꯍꯩꯗꯨ ꯇꯥꯕꯗꯒꯤ ꯆꯥꯎꯕꯁꯨ ꯀꯔꯤꯝꯇ ꯍꯥꯏꯔꯝꯗꯦ ꯃꯥꯒꯤ JCB ꯑꯗꯨ ꯆꯤꯡꯊꯛ ꯂꯝꯕꯤ ꯑꯃ ꯂꯩꯔꯤꯕ ꯁꯣꯡꯂꯕꯗꯣꯝꯗ ꯊꯧꯒꯠꯈꯤ ꯂꯝꯕꯤ ꯑꯗꯨꯗꯤ ꯌꯥꯝꯅ ꯀꯟꯅ ꯉꯝꯗꯦ ꯁꯤꯡ ꯑꯗꯨ ꯂꯩꯔꯒ ꯀꯥꯈꯠꯀꯗꯕ ꯑꯣꯏ ꯅꯨꯄꯥꯁꯤꯡ ꯑꯗꯨ ꯄ꯭ꯔꯞ ꯍꯟꯈꯤ ꯋꯥꯔꯤ ꯁꯥꯟꯅꯗꯨꯅ ꯁꯤꯡ ꯑꯁꯤ ꯂꯩꯕꯅ ꯃꯈꯣꯏꯒꯤ ꯈꯨꯜ ꯑꯁꯤꯗ ꯑꯌꯦꯠ ꯑꯄꯜ ꯀꯌꯥ ꯑꯃ ꯇꯨꯡ ꯀꯣꯏꯅ ꯑꯣꯏꯔꯛꯀꯗꯧꯔꯤ ꯈꯜꯂꯗꯨꯅ ꯊꯨꯒꯥꯏꯔꯤꯕ꯭ꯔꯥ ꯅꯠꯇ꯭ꯔꯒꯅ ꯀꯔꯤ ꯃꯔꯝꯒꯤꯗꯃꯛꯇꯅꯣ ꯍꯥꯏꯕꯗꯨꯗꯤ ꯅꯥꯗꯁꯨ ꯈꯪꯍꯟꯗꯦ ꯅꯨꯄꯥ ꯑꯅꯤ ꯑꯍꯨꯝꯗꯣ ꯁꯤꯡꯗꯨꯗꯒꯤ ꯊꯣꯛꯂꯛꯄꯒ ꯕꯦꯝꯅꯨꯅ ꯏꯕꯨꯡ ꯆꯤꯡꯁꯦ ꯀꯣꯊꯣꯛꯑꯗꯩꯔꯥ ꯀꯣꯊꯣꯛꯑꯗꯧꯅꯤ ꯑꯗꯣ ꯏꯕꯨꯡ ꯆꯤꯡꯁꯤ ꯀꯣꯊꯣꯛꯄꯗ ꯀꯌꯥꯝ ꯀꯨꯏꯅ ꯆꯪꯗꯧꯔꯤ ꯑꯩ ꯅꯨꯄꯤ ꯃꯆꯥ ꯃꯗꯨ ꯅꯪꯒꯤ ꯅꯊꯧ ꯀꯩ ꯂꯩ ꯁꯣꯝꯗ ꯐꯥꯎꯕ ꯅꯃꯥꯏꯗꯨ ꯑꯣꯜꯂꯒ ꯌꯦꯡꯉꯨꯅ ꯈꯪꯉꯕ꯭ꯔꯥ ꯅꯁꯥꯒꯤ ꯅꯊꯧ ꯅꯁꯛ ꯈꯪꯅ ꯐꯤ ꯁꯥꯒꯗꯕꯗꯨ ꯁꯥꯎ ꯃꯁꯤꯗꯤ ꯑꯩꯈꯣꯏꯒꯤ ꯏꯊꯧꯅꯤ ꯁꯤꯡ ꯑꯁꯤ ꯃꯄꯨꯡ ꯐꯥꯅ ꯇꯦꯝꯈꯥꯏꯔꯕ ꯃꯇꯝꯗ ꯃꯐꯝ ꯑꯁꯤꯗ ꯑꯩꯈꯣꯏ ꯈꯨꯜꯒꯤ ꯑꯆꯧꯕ ꯀꯩꯊꯦꯜ ꯑꯃ ꯁꯥꯒꯗꯧꯔꯤꯕꯅꯤ ꯁꯤ ꯍꯥꯏꯕꯒ ꯂꯣꯏꯅꯅ ꯅꯤꯄꯥ ꯑꯅꯤ ꯑꯍꯨꯝꯗꯨ ꯊꯣꯛꯈꯤ ꯉꯥꯏꯍꯥꯛꯀꯤ ꯃꯇꯨꯡꯗ ꯌꯥꯝꯅ ꯋꯥꯅ ꯍꯣꯠꯅꯔꯗꯨꯅ ꯆꯤꯡꯊꯛ ꯑꯗꯨ ꯌꯧꯔꯔꯤꯗꯨ ꯆꯥꯎꯕ ꯃꯍꯥꯛ JCBꯗꯨ ꯈꯥꯝꯃꯔꯦ ꯍꯥꯏꯔꯒ ꯃꯊꯛꯇꯨꯗ ꯉꯥꯏꯍꯥꯛ ꯃꯁꯥꯗꯨ ꯅꯤꯡꯁꯥꯁꯣꯔ ꯆꯥꯅꯤꯡ ꯇꯥꯅ ꯍꯨꯍꯜꯂꯒ ꯂꯩꯔꯤ ꯑꯀꯣꯏꯕꯒꯤ ꯐꯤꯕꯝꯗꯨ ꯌꯦꯡꯂꯤ ꯃꯐꯝ ꯑꯁꯤꯗꯤ ꯏꯆꯤꯛ ꯀꯔꯤꯒꯨꯝꯕ ꯁꯥꯃꯤꯜ ꯑꯃꯠꯇ ꯐꯥꯎ ꯐꯪꯗꯦ ꯁꯋꯥ ꯎꯆꯦꯛ ꯐꯥꯎꯕ ꯁꯤꯡ ꯑꯁꯤꯗ ꯇꯣꯡꯂꯗ꯭ꯔꯕ꯭ꯔꯥ ꯃꯐꯝ ꯑꯁꯤꯗꯒꯤ ꯌꯦꯡꯕꯗ ꯑꯗꯨꯃꯛ ꯕꯦꯝꯅꯨ ꯍꯣꯏꯒꯤ ꯌꯨꯝꯗꯨꯁꯨ ꯏꯉꯥꯟ ꯉꯥꯟꯅ ꯎꯔꯔꯤ ꯉꯁꯥꯏꯒꯤ ꯂꯩꯁꯥꯕꯤ ꯃꯆꯥ ꯑꯗꯨꯕꯨ ꯃꯗꯨꯒꯤ ꯋꯥꯈꯜ ꯉꯥꯏꯍꯥꯛ ꯈꯟꯕꯒꯨꯝꯁꯨ ꯇꯧꯏ ꯃꯁꯛ ꯐꯅ ꯑꯗꯨꯝ ꯐꯖꯩꯅꯦ ꯃꯗꯨꯒꯤ ꯂꯩꯁꯥꯕꯤ ꯃꯆꯥꯗꯣ ꯀꯔꯤꯒꯨꯝꯕ ꯑꯃꯁꯨ ꯑꯩꯉꯣꯟꯗ ꯍꯥꯏꯅꯤꯡꯕꯒꯨꯝ ꯇꯧꯏ ꯑꯩꯕꯨ ꯑꯍꯥꯟꯕ ꯎꯔꯨꯕ ꯃꯤꯀꯨꯞꯇꯨꯗꯒꯤ ꯑꯩꯉꯣꯟꯗ ꯉꯥꯎꯈ꯭ꯔꯕ ꯖꯥꯠꯂꯥ ꯁꯨꯝꯅ ꯃꯍꯥꯛꯅ ꯋꯥꯈꯜꯗ ꯃꯣꯟꯗ꯭ꯔꯪ ꯁꯥꯟꯅꯔꯒ ꯂꯩ ꯁ꯭ꯔꯣꯠ ꯍꯥꯏꯗꯨꯅ ꯇꯧꯏ ꯌꯦꯡꯊꯣꯛꯂꯕ ꯃꯇꯝꯗ ꯉꯁꯥꯏꯒꯤ ꯅꯤꯄꯥ ꯑꯅꯤ ꯑꯍꯨꯝꯗꯣ ꯑꯃꯨꯛ ꯀꯥꯔꯛꯂꯦ ꯈꯣꯡꯅ ꯀꯥꯔꯛꯄꯅ ꯈꯔ ꯊꯨꯅ ꯀꯥꯔꯛꯄꯒꯨꯝ ꯇꯧꯔꯤ ꯃꯥꯒꯤ JCBꯁꯤꯅ ꯀꯥꯔꯛꯄꯗꯒꯤꯗꯤ ꯇꯝꯒꯤ ꯅꯤꯄꯥ ꯅꯪꯅ ꯂꯩꯅꯅꯕ ꯆꯥꯅꯅꯕ ꯂꯣꯏꯅꯃꯛ ꯄꯨꯔꯛꯂꯕꯅꯤ ꯑꯗꯨꯒ ꯅꯪꯒꯤ ꯑꯍꯤꯡ ꯌꯥꯔꯛꯅꯕ ꯇꯦꯟꯁꯤꯁꯨ ꯑꯩꯈꯣꯏꯅ ꯁ꯭ꯋꯥꯏꯁꯤꯗ ꯈꯟꯗꯣꯛꯄꯤꯔꯝꯂꯒꯦ ꯁꯤ ꯍꯥꯏꯔꯒ ꯇꯧꯒꯗꯕ ꯃꯊꯧꯁꯤꯡꯗꯨ ꯇꯧꯔꯝꯃꯤ JCBꯗꯨꯒꯤ ꯊꯥꯎꯁꯨ ꯃꯈꯣꯏꯅ ꯄꯨꯈꯠꯂꯛꯂꯦ ꯍꯥꯏꯔꯒ ꯐꯖꯅ ꯍꯥꯞꯂꯕ ꯃꯇꯨꯡꯗ ꯑꯃꯨꯛ ꯄꯨꯊꯈꯤ ꯃꯐꯝ ꯑꯁꯤꯗ ꯌꯥꯝꯅ ꯀꯨꯏꯅ ꯂꯩꯅꯤꯡꯗꯕꯒꯤ ꯃꯑꯣꯡ ꯑꯃꯁꯨ ꯃꯥꯏꯊꯣꯡ ꯑꯗꯨꯗ ꯇꯥꯔꯤ ꯆꯥꯎꯕꯁꯨ ꯋꯥ ꯀꯟꯅ ꯉꯥꯡꯖꯕ ꯉꯝꯗꯦ ꯍꯥꯏꯔꯝꯈꯤꯕꯅꯤ ꯃꯈꯣꯏꯅꯁꯨ ꯑꯁꯨꯝꯅ ꯊꯕꯛ ꯇꯧꯗꯅ ꯑꯍꯥꯡꯕ ꯃꯇꯝꯗ ꯑꯗꯨꯃꯛ ꯂꯦꯝꯅ ꯂꯩꯊꯣꯛꯄ ꯇꯥꯔꯕꯗꯤ ꯑꯩꯈꯣꯏꯅ ꯃꯇꯝ ꯄꯨꯝꯅꯃꯛꯇ ꯅꯪꯕꯨ ꯌꯦꯡꯉꯤ ꯍꯥꯏꯕꯁꯤꯃꯗꯤ ꯀꯥꯎꯒꯅꯨ ꯃꯈꯣꯏ ꯍꯦꯛ ꯆꯠꯈꯤꯕꯒ ꯆꯥꯎꯕ ꯃꯆꯤꯜꯗꯨꯗ ꯁꯣꯜꯂꯤ ꯑꯉꯥꯎꯐꯩ ꯉꯥꯛꯇ ꯂꯩꯕ ꯈꯨꯜ ꯑꯣꯏꯅ ꯇꯧꯔꯗꯅ ꯀꯗꯥꯏꯗꯒꯤ ꯑꯩꯅ ꯃꯐꯝ ꯑꯁꯤꯗ ꯊꯨꯡꯂꯨꯔꯤꯕꯅꯣ ꯍꯟꯗꯛ ꯃꯔꯛ ꯑꯩꯅꯒ ꯃꯪꯍꯥ ꯀꯌꯥ ꯅꯨꯡꯉꯥꯏꯇ꯭ꯔꯦꯗꯅ ꯇꯧꯔꯤꯁꯤꯒ ꯃꯊꯣꯡ ꯃꯔꯝ ꯈꯪꯗꯕꯁꯤꯡ ꯑꯁꯤ ꯊꯦꯡꯅꯗꯣꯏꯒꯤ ꯑꯣꯏꯔꯤꯕ ꯆꯠꯅꯤꯗꯅ ꯀꯥꯟꯅꯗꯦꯗ ꯑꯩꯁꯨ ꯊꯕꯛ ꯑꯁꯤ ꯈꯔ ꯍꯧꯁꯤꯟꯅꯕ ꯇꯧꯈꯤ ꯑꯗꯨꯕꯨ ꯆꯥꯎꯔꯕꯁꯤꯡ ꯑꯁꯤꯃ ꯇꯦꯝꯕ ꯍꯩꯕꯁꯤꯗꯤ ꯊꯕꯛ 4-5ꯃꯨꯛꯀꯤ ꯆꯥꯡꯗꯗꯤ ꯆꯪꯒꯗꯕꯒꯤ ꯃꯑꯣꯡꯅꯤ ꯁꯤꯕꯨ ꯑꯩꯅ ꯈꯪꯗ꯭ꯔꯦꯗ ꯁꯤ ꯍꯥꯏꯔꯒ ꯃꯥ ꯇꯦꯝꯈꯥꯏꯕ ꯍꯧꯔꯛꯂꯤ ꯃꯇꯝ ꯑꯁꯤꯗ ꯑꯔꯥꯞꯄꯗꯒꯤ ꯕꯦꯝꯅꯨ ꯃꯈꯣꯏꯒꯤ ꯁꯨꯃꯥꯡ ꯑꯗꯨꯗ ꯂꯦꯞꯂꯔꯤ ꯍꯥꯏꯔꯒ ꯌꯦꯡꯉꯛꯂꯤ ꯁꯤꯡꯆꯦꯞ ꯑꯃꯗꯒꯤ ꯑꯃꯗꯅꯤ ꯈ꯭ꯋꯥꯏ ꯃꯗꯥꯏꯗ ꯇꯥꯕꯅꯤ ꯕꯦꯝꯅꯨ ꯍꯣꯏꯒꯤ ꯌꯨꯝꯅ ꯃꯇꯝ ꯑꯁꯤꯗ ꯃꯄꯥꯗꯨꯁꯨ ꯊꯣꯔꯛꯂꯔꯤ ꯍꯥꯏꯔꯒ ꯕꯦꯃꯥ ꯀꯔꯤꯅꯣ ꯅꯪꯅ ꯌꯦꯡꯂꯤꯕꯗꯨꯕꯣ ꯕꯥꯕꯥ ꯌꯦꯡꯉꯣ JCBꯅ ꯑꯥꯗ ꯇꯛꯈꯥꯏꯕ ꯍꯧꯔꯤꯕꯁꯤ ꯌꯦꯡꯉꯣ ꯃꯥꯟꯖꯅ ꯃꯊꯣꯡ ꯍꯨꯛꯇꯕ ꯊꯕꯛ ꯇꯧꯒꯅꯨꯀꯣ
ꯑꯩ ꯋꯥꯈꯜꯗꯗꯤ ꯏꯕꯦꯝꯃ ꯃꯁꯤꯒꯤ ꯃꯥꯏꯀꯩꯁꯤꯗ ꯅꯃꯥꯏ ꯐꯥꯎ ꯑꯣꯟꯒꯅꯨ ꯍꯥꯏꯁꯤꯗ ꯂꯩꯔꯤ ꯅꯪꯅ ꯈꯪꯒꯗꯕꯅꯤ ꯏꯕꯦꯝꯃ ꯁꯤꯡ ꯑꯁꯤ ꯃꯄꯨꯡ ꯐꯥꯅ ꯍꯦꯛ ꯇꯦꯡꯈꯥꯏꯕ ꯂꯣꯏꯔꯛꯄꯒ ꯑꯩꯈꯣꯏ ꯃꯐꯝ ꯑꯁꯤꯗꯒꯤ ꯈꯨꯜ ꯍꯣꯡꯅꯕ ꯇꯧꯒꯗꯕꯅꯤꯀꯣ ꯑꯩꯅ ꯀꯕꯛ ꯀꯕꯛ ꯇꯥꯕꯗꯤ ꯁꯤꯡ ꯑꯁꯤ ꯈꯔ ꯈꯛ ꯇꯦꯡꯈꯥꯏꯒꯅꯤꯅ ꯈꯟꯕꯅꯤ ꯑꯗꯨꯕꯨ ꯂꯣꯏꯅꯃꯛ ꯇꯦꯡꯈꯥꯏꯒꯅꯤ ꯑꯗꯨꯒ ꯀꯩꯊꯦꯜ ꯁꯥꯒꯅꯤ ꯍꯥꯏꯔꯤ ꯄꯥꯕ ꯀꯔꯤꯅꯣ ꯄꯥꯕꯅ ꯍꯥꯏꯔꯤꯕꯗꯨꯕꯣ ꯁꯤꯡ ꯇꯦꯝꯕꯒ ꯑꯩꯈꯣꯏ ꯌꯨꯝ ꯍꯣꯡꯕꯒ ꯀꯔꯤ ꯃꯔꯤ ꯂꯩꯅꯒꯦ ꯄꯥꯕ ꯃꯇꯥꯡ ꯆꯥꯗꯅ ꯉꯥꯎꯈꯠꯂꯛꯀꯅꯨꯀꯣ ꯍꯣꯏ ꯇꯥꯅꯤꯡꯗꯦ ꯆꯣ ꯍꯩꯄꯥ ꯀꯩꯁꯤꯡ ꯆꯪꯉꯨ ꯇꯥꯟꯁꯟꯈꯤ ꯅꯨꯡꯊꯤꯜꯒꯤ ꯃꯇꯝ ꯑꯗꯨꯗ ꯃꯍꯥꯛ ꯑꯉꯝꯕ ꯈꯔ ꯃꯈꯩꯗꯤ ꯖꯦꯁꯤꯕꯤꯗꯨꯅ ꯀꯣꯠꯂꯔꯦ ꯍꯥꯏꯔꯒ ꯁꯤꯡꯑꯝꯃ ꯂꯣꯈꯥ ꯁꯣꯝꯗ ꯂꯩꯕꯥꯛꯁꯤꯡ ꯑꯗꯨ ꯑꯗꯨꯃꯛ ꯂꯪꯊꯈꯤ ꯏꯟꯊꯈꯤ ꯑꯗꯨꯕꯨ ꯊꯕꯛ ꯑꯁꯤꯗꯤ ꯑꯔꯥꯏꯕ ꯊꯕꯛ ꯑꯃ ꯅꯠꯇꯦ ꯁꯨꯛꯀꯤ ꯃꯇꯤꯛ ꯂꯨꯕ ꯍꯥꯏꯕꯗꯨꯃꯗꯤ ꯊꯣꯛꯂꯔꯤ ꯃꯆꯤꯜꯗꯁꯨ ꯏꯁꯩ ꯉꯪꯂꯤ ꯃꯇꯝ ꯑꯁꯤꯗ ꯈꯪꯍꯧꯗꯅ ꯃꯤ ꯑꯃꯒꯤ ꯃꯈꯣꯜ ꯇꯥꯔꯛꯄꯒꯨꯝ ꯇꯧ ꯃꯃꯥꯏ ꯂꯩꯊꯣꯛꯑꯒ ꯌꯦꯡꯂꯨꯕ ꯃꯇꯝꯗꯗꯤ ꯀꯅꯥꯒꯨꯝꯕꯤ ꯅꯨꯄꯤ ꯑꯃ ꯃꯀꯣꯛꯇ ꯁꯝ ꯄꯨꯔꯔꯤ ꯍꯥꯏꯔꯒ ꯃꯍꯥꯛꯅ ꯖꯦꯁꯤꯕꯤ ꯂꯩꯕꯥꯛ ꯀꯣꯠꯂꯤꯕꯁꯤꯒꯤ ꯃꯅꯤꯡ ꯑꯁꯣꯝꯗ ꯑꯦꯟꯁꯥꯡ ꯍꯦꯛꯄ ꯀꯥꯈꯠꯂꯛꯂꯤꯕꯗꯨ ꯎꯏ ꯍꯥꯏ ꯃꯤꯒ ꯀꯥꯔꯛꯏꯅꯤ ꯍꯥꯏ ꯀꯨꯝꯊꯔꯛꯂꯦ ꯍꯥꯏꯔꯒ ꯅꯨꯄꯤꯗꯨꯒꯤ ꯃꯅꯥꯛ ꯆꯪꯉꯛꯏ ꯀꯩꯅꯣꯝꯇ ꯍꯪꯖꯒꯦꯕ ꯅꯨꯄꯤ ꯑꯗꯣ ꯆꯞ ꯂꯦꯞꯄꯒ ꯃꯉꯣꯟꯗ ꯃꯨꯟꯅ ꯌꯦꯡꯉꯤ ꯁꯤꯡꯁꯤꯕꯨ ꯀꯔꯝ ꯇꯧꯕꯅꯣ ꯂꯣꯏꯕ ꯀꯣꯊꯣꯛꯑꯗꯅ ꯍꯥꯏꯕꯤꯔꯝꯃꯤꯕꯁꯤꯕꯨ ꯑꯗꯣꯝ ꯈꯨꯜꯁꯤꯒꯤ ꯃꯤ ꯅꯠꯇ꯭ꯔꯣ ꯑꯩꯗꯤ ꯁꯤꯡꯁꯤꯗ ꯂꯩꯕꯅꯦ ꯀꯔꯤ ꯂꯩꯔꯦ ꯆꯤꯡ ꯑꯁꯦ ꯑꯁꯣꯝꯒꯤ ꯈꯨꯜꯁꯤꯒꯤ ꯃꯤꯅꯅꯦ ꯂꯣꯏ ꯐꯥꯎꯕ ꯐꯖꯅ ꯀꯣꯊꯣꯛꯂꯒꯅꯦ ꯇꯦꯡꯈꯥꯏꯔꯝꯃꯣꯏꯗꯅ ꯑꯩꯉꯣꯟꯗ ꯍꯥꯏꯕ ꯃꯗꯨ ꯌꯥꯔꯣꯏ ꯁꯤꯡ ꯇꯦꯝꯈꯥꯏꯕ ꯌꯥꯔꯣꯏ ꯁꯤꯡ ꯂꯧꯊꯣꯛꯄ ꯌꯥꯔꯣꯏ ꯍꯥꯏꯗꯅ ꯋꯥꯍꯩꯗꯣ ꯍꯥꯏꯔꯝꯂꯒ ꯁꯥꯎꯔꯥꯡꯅꯅ ꯁꯝ ꯑꯗꯨ ꯃꯀꯣꯛꯇꯨꯗꯒꯤ ꯊꯥꯔꯔꯦ ꯍꯥꯏꯔꯒ ꯈꯪꯍꯧꯗꯅ ꯁꯝ ꯑꯗꯨ ꯆꯤꯡꯈꯥ ꯑꯁꯣꯝꯗ ꯂꯪꯊꯔꯒ ꯃꯍꯥꯛꯁꯨ ꯈꯣꯡ ꯂꯝꯕꯤ ꯂꯩꯔꯤꯕ ꯑꯗꯣꯝꯗ ꯆꯦꯟꯊꯈꯤ ꯀꯔꯤꯅꯣꯅꯦ ꯁꯤꯡ ꯑꯁꯤꯗꯁꯨ ꯃꯤ ꯂꯩꯔꯤꯕ ꯑꯣꯏꯔꯦ ꯁꯥꯎꯔꯒ ꯆꯦꯟꯊꯈ꯭ꯔꯦꯅꯦ ꯁꯤ ꯁꯝꯒ ꯂꯣꯏꯅ ꯆꯤꯡꯈꯥ ꯑꯁꯣꯝ ꯂꯪꯊꯔꯒ ꯆꯣꯜ ꯑꯣꯏꯌꯣꯡ ꯆꯥꯗꯦꯗ ꯑꯩꯕꯨ ꯃꯐꯝ ꯑꯁꯤꯗ ꯑꯗꯨꯃꯛ ꯀꯌꯥꯝ ꯀꯨꯏꯅ ꯄꯜꯂꯒ ꯂꯩꯒꯗꯧꯔꯤꯕꯅꯣ ꯃꯤꯒꯤ ꯌꯨꯝ ꯇꯥꯔꯤꯕ ꯆꯤꯡ ꯑꯁꯤꯕꯨ ꯀꯣꯠꯂꯣ ꯍꯥꯏꯗꯅ ꯍꯥꯏꯔꯤꯕꯅꯤꯅꯦ ꯉꯥꯏꯍꯥꯛ ꯂꯩꯔꯕꯗꯤ ꯃꯝꯁꯤꯜꯂꯛꯀꯦ ꯍꯥꯏꯔꯒꯅꯤ ꯑꯩꯁꯨ ꯊꯣꯡ ꯊꯥꯛꯅꯕ ꯇꯧꯔꯒꯦꯗ ꯁꯤ ꯍꯥꯏꯔꯒ ꯃꯊꯟꯇ ꯇꯦꯟ ꯈꯜꯂꯤꯕ ꯈꯣꯂꯥ ꯍꯥꯏꯒꯗ꯭ꯔꯥ ꯑꯗꯨꯗ ꯆꯪꯉꯛꯂꯦ ꯍꯥꯏꯔꯒ ꯃꯥꯒꯤ ꯊꯣꯡ ꯊꯥꯛꯅꯕ ꯇꯧꯔꯦ ꯃꯇꯝ ꯑꯁꯤꯗꯁꯨ ꯃꯄꯥꯜ ꯑꯁꯣꯝꯗ ꯀꯅꯥꯒꯨꯝꯕ ꯑꯃꯅ ꯎ ꯌꯥꯜꯂꯛꯄꯒꯤ ꯃꯈꯣꯜ ꯇꯥꯈꯤ ꯁꯤꯡꯁꯤꯗ ꯍꯧꯕ ꯎ ꯌꯥꯟꯕꯒꯤ ꯃꯑꯣꯡꯗ ꯄ꯭ꯔꯞ ꯃꯍꯥꯛꯁꯨ ꯊꯣꯔꯛꯂꯦ ꯍꯥꯏꯔꯒ ꯌꯦꯡꯕ ꯃꯇꯝꯗ ꯀꯗꯥꯏ ꯋꯥꯏꯗꯅꯣ ꯎ ꯌꯥꯜꯂꯛꯂꯤꯕꯅꯣ ꯍꯥꯏꯕꯗꯨ ꯈꯪꯗꯦ ꯑꯗꯨꯒ ꯁꯣꯝ ꯂꯩꯔꯥꯏ ꯈꯨꯜ ꯂꯩꯔꯤꯕ ꯁꯣꯝꯗ ꯌꯦꯡꯊꯣꯔꯛꯄꯗꯁꯨ ꯅꯨꯄꯤ ꯑꯗꯣ ꯕꯦꯝꯅꯨꯡ ꯑꯗꯨ ꯃꯈꯣꯏꯒꯤ ꯁꯨꯃꯥꯡꯗꯨꯗ ꯂꯦꯞꯄꯒ ꯃꯉꯣꯟꯗ ꯏꯪꯒꯤꯠ ꯑꯃ ꯇꯧꯔꯛꯄꯒꯤ ꯃꯑꯣꯡꯗ ꯎꯔꯤ ꯑꯗꯨꯕꯨ ꯈꯔ ꯃꯈꯩꯗꯤ ꯂꯥꯞꯅꯕꯅꯤꯅ ꯃꯈꯨꯟ ꯇꯧꯔꯤꯕ ꯏꯪꯒꯤꯠ ꯑꯗꯨ ꯈꯪꯂꯝꯗꯦ ꯀꯩꯅꯣꯅꯤ ꯑꯩꯉꯣꯟꯗ ꯅꯨꯡꯁꯤ ꯐꯣꯡꯗꯣꯛꯂꯤ ꯖꯥꯠꯂꯣ ꯁꯤꯕꯣ ꯑꯗꯨ ꯑꯣꯏꯔꯕꯗꯤ ꯑꯩꯁꯨ ꯅꯪꯕꯨ ꯅꯨꯡꯁꯤꯌꯦꯗꯅ ꯑꯩꯁꯨ ꯏꯪꯒꯤꯠ ꯑꯃ ꯄꯤꯒꯦ ꯁꯤ ꯍꯥꯏꯔꯒ ꯃꯈꯨꯠꯀꯥꯗꯨ ꯀꯣꯜꯂꯔꯦ ꯍꯥꯏꯔꯒ ꯏꯪꯒꯤꯠ ꯑꯃꯁꯨ ꯄꯤ ꯕꯦꯝꯅꯨꯅꯗꯤ ꯑꯁꯣꯝꯗ ꯊꯣꯔꯛꯂꯣ ꯂꯥꯛꯂꯣ ꯑꯗꯨꯗ ꯀꯨꯏꯅ ꯄꯟꯊꯔꯒ ꯑꯣꯏꯗꯅ ꯍꯥꯏꯔꯤꯕꯅꯤ ꯑꯗꯨꯕꯨ ꯇꯥꯗꯦ ꯑꯗꯨꯗꯒꯤ ꯊꯦꯡꯖꯤꯜꯂꯛꯂꯒꯅꯤ ꯁꯥꯔꯗꯅ ꯃꯍꯥꯛꯁꯨ ꯃꯈꯨꯠ ꯑꯗꯨꯅ ꯕꯦꯝꯅꯨꯗ ꯕꯥꯏ ꯍꯌꯦꯡ ꯑꯃꯨꯛ ꯎꯅꯁꯤ ꯍꯥꯏꯕꯅ ꯍꯥꯏꯔꯝꯂꯒ ꯈꯣꯂꯥ ꯑꯗꯨꯗ ꯆꯪꯈꯤ ꯕꯦꯝꯅꯨꯗꯤ ꯑꯁꯣꯝꯗ ꯄ꯭ꯔꯣꯛ ꯆꯠꯂꯦ ꯀꯔꯤꯅꯣ ꯑꯩꯅ ꯎꯔꯔꯤꯕꯁꯤꯕꯣ ꯅꯤꯄꯥ ꯑꯁꯤꯕꯨ ꯀꯅꯥꯒꯅꯣ ꯂꯩꯃꯤꯟꯅꯔꯤꯕ ꯉꯁꯥꯏꯒꯤ ꯈꯨꯜꯒꯤ ꯏꯕꯨꯡꯁꯤꯡ ꯑꯗꯨꯒꯤ ꯃꯔꯛꯇꯒꯤ ꯑꯃꯒ ꯂꯩꯃꯤꯟꯅꯔꯤꯕ ꯖꯥꯠꯂꯥ ꯃꯈꯨꯠꯇ ꯀꯔꯤꯒꯨꯝꯕ ꯑꯃꯁꯨ ꯄꯥꯏꯅ ꯃꯇꯨꯡ ꯑꯗꯨꯝꯅ ꯂꯦꯞꯂꯤ ꯑꯩꯅ ꯇꯧꯔꯤꯕ ꯏꯪꯒꯤꯠꯇꯨ ꯃꯍꯥꯛꯅ ꯈꯪꯂꯝꯂꯕꯗꯤ ꯑꯩꯗꯤ ꯀꯝꯗꯧꯒꯅꯤ ꯑꯣꯏꯔꯝꯂꯣꯏꯗ ꯃꯍꯥꯛꯀ ꯂꯥꯛꯃꯤꯟꯅꯕ ꯈꯣꯡꯕꯨꯔꯣꯏ ꯑꯣꯏꯔꯝꯒꯅꯤ ꯑꯗꯨꯕꯨ ꯉꯁꯥꯏ ꯃꯈꯣꯏꯅ ꯈꯨꯜ ꯑꯗꯣꯝꯗ ꯆꯪꯈꯤꯕꯗꯗꯤ ꯑꯩꯅ ꯎꯈꯤꯗ꯭ꯔꯦ ꯍꯣꯏꯗ ꯑꯩꯅ ꯎꯍꯧꯗꯕ ꯑꯣꯏꯕ ꯇꯥꯏ ꯁꯤ ꯍꯥꯏꯔꯒ ꯃꯍꯥꯛꯁꯨ ꯆꯪꯈꯤ ꯈꯣꯂꯥ ꯑꯗꯨꯗ ꯃꯍꯥꯛ ꯍꯦꯛ ꯆꯪꯂꯛꯄꯒꯅꯤ ꯎ ꯌꯥꯟꯕꯒꯤ ꯃꯈꯣꯜꯗꯨ ꯑꯃꯨꯛ ꯍꯧꯅ ꯇꯥꯔꯛꯄ ꯊꯪꯅꯕ ꯃꯤꯀꯨꯞꯇ ꯕꯝ ꯂꯥꯎꯅ ꯇꯥꯈꯤ ꯃꯍꯥꯛꯁꯨ ꯍꯟꯗꯛꯇꯤ ꯊꯣꯛꯂꯨꯗ꯭ꯔꯦ ꯆꯤꯡꯁꯦ ꯇꯦꯝꯈꯥꯏꯗꯣꯔꯦ ꯈꯪꯕꯗꯒꯤ ꯆꯤꯡꯁꯤꯗ ꯇꯥꯔꯤꯕ ꯃꯤꯑꯣꯏꯁꯤꯡꯁꯦ ꯎꯖꯥꯎ ꯎꯔꯤꯟ ꯈꯜꯂꯒ ꯌꯥꯜꯂꯕ ꯖꯥꯠꯅꯤꯅꯦ ꯅꯨꯃꯤꯗꯥꯡꯅꯤ ꯑꯃꯅꯤ ꯈꯪꯗꯈꯩ ꯃꯣꯏ ꯊꯣꯛꯄ ꯑꯩꯒꯤꯗꯤ ꯂꯩꯕꯥꯛ ꯑꯁꯤ ꯀꯣꯠꯈꯥꯏꯐꯝ ꯊꯣꯛꯄ ꯀꯣꯛꯈꯥꯏꯔꯒ ꯆꯤꯡꯈꯥꯗ ꯂꯪꯊꯈꯤꯅꯤ ꯑꯩꯔꯕꯝ ꯄꯤꯔꯛꯂꯒꯅ ꯃꯈꯣꯏꯒꯤ ꯂꯩꯌꯥꯏ ꯈꯨꯜ ꯑꯁꯣꯝꯗ ꯆꯦꯟꯁꯤꯜꯂꯒ ꯄꯥꯎ ꯇꯝꯕ ꯍꯥꯏꯕꯗꯨꯅꯤ ꯀꯔꯤꯕꯨ ꯀꯩꯗꯧꯖꯔꯨꯅꯤꯒꯦ ꯁꯤ ꯍꯥꯏꯔꯒ ꯃꯍꯥꯛ ꯆꯥꯛꯇꯨꯝ ꯆꯥꯊꯣꯛꯂꯒ ꯈꯣꯂꯥ ꯃꯅꯨꯡ ꯇꯦꯟ ꯃꯅꯨꯡ ꯑꯗꯨꯗ ꯂꯣꯡꯈ꯭ꯔꯥꯛ ꯂꯣꯡ ꯍꯤꯞꯄꯒ ꯂꯩꯔꯤ ꯅꯨꯃꯤꯗꯥꯡꯒꯤ ꯃꯇꯝꯅꯤ ꯃꯄꯨꯡ ꯐꯥꯅ
ꯀꯅꯥꯒꯤꯁꯨ ꯃꯤꯁꯤꯛ ꯃꯤꯔꯥꯎꯈꯣꯜ ꯇꯥꯔꯛꯈꯤꯗ꯭ꯔꯕ ꯃꯇꯝꯅꯤ ꯑꯗꯨꯕꯨ ꯏꯔꯣꯝ ꯇꯧꯊꯔꯛꯂꯕ ꯀꯥꯟꯗꯨꯗꯅꯤ ꯃꯍꯥꯛꯀꯤ JCBꯗꯣ ꯉꯔꯪ ꯉꯔꯪ ꯍꯥꯏꯗꯨꯅ ꯁ꯭ꯇꯥꯔꯠ ꯇꯧꯔꯛꯄ ꯐꯨꯛ ꯂꯥꯎꯅ ꯍꯧꯒꯠꯂꯤ ꯃꯅꯥꯀꯣꯡꯗꯣ ꯊꯥꯡꯒꯠꯂꯒ ꯇꯥꯏ ꯃꯥꯅꯤ JCB ꯑꯗꯨꯅ ꯁ꯭ꯇꯥꯔꯠ ꯇꯧꯔꯛꯂꯤꯕꯗꯣ ꯐꯨꯛ ꯍꯧꯒꯠꯂꯒ ꯃꯍꯥꯛ ꯊꯣꯔꯛꯂꯤꯗꯣ ꯇꯦꯟ ꯃꯅꯨꯡꯗꯨꯗꯒꯤ ꯑꯗꯨꯒꯗꯤ JCBꯒꯤ ꯂꯥꯏꯠꯀꯥꯗꯨ ꯉꯥꯅ ꯊꯥꯜꯂꯔꯦ ꯍꯥꯏꯔꯒ ꯏꯁꯥꯗꯨ ꯉꯔꯪ ꯉꯔꯪ ꯃꯊꯟꯗ ꯍꯧꯔꯒ ꯂꯩꯔꯝꯃꯤ ꯄꯔꯥꯞ ꯆꯪꯁꯤꯜꯂꯛꯂꯦ ꯍꯥꯏꯔꯒ ꯃꯍꯥꯛꯅ ꯃꯨꯊꯠꯂꯤ ꯁꯣꯗꯨꯁꯨ ꯑꯗꯨꯃꯛ ꯊꯤꯟꯖꯤꯜꯂꯒ ꯂꯩꯔꯝꯂꯦ ꯁꯣꯁꯤꯗꯤ ꯑꯩ ꯊꯤꯟꯖꯤꯜꯂꯒ ꯊꯝꯂꯝꯂꯤꯗꯅ ꯑꯗꯨꯅ ꯑꯣꯏꯕ ꯇꯥꯏꯅꯦ ꯃꯊꯟꯗ ꯁ꯭ꯇꯥꯔꯠ ꯇꯧꯔꯛꯂꯤꯕꯁꯤ ꯁꯣꯗꯨ ꯐꯠ ꯂꯧꯊꯣꯛꯂꯒ ꯃꯃꯥꯏ ꯂꯩꯊꯣꯔꯛꯄꯗ ꯀꯅꯥꯒꯨꯝꯕ ꯑꯃꯈꯛ ꯃꯈ꯭ꯋꯥꯡ ꯀꯣꯜꯂꯤ ꯃꯥꯒꯤ ꯇꯦꯟ ꯃꯅꯨꯡ ꯑꯗꯨꯗ ꯆꯪꯁꯤꯟꯈꯤꯕꯗꯨ ꯎꯍꯧꯏ ꯍꯩ ꯀꯅꯥꯅꯣ ꯍꯥꯏꯔꯒ ꯃꯍꯥꯛ ꯆꯪꯁꯤꯜꯂꯛꯄꯅꯤ ꯑꯗꯨꯕꯨ ꯇꯦꯟ ꯃꯅꯨꯡꯗꯗꯤ ꯀꯅꯥꯁꯨ ꯂꯩꯔꯝꯗꯦ ꯁꯨꯝꯅ ꯂꯩꯔꯤꯉꯩ ꯇꯦꯟꯗꯨ ꯃꯊꯟꯗ ꯊ꯭ꯔꯣꯛ ꯊ꯭ꯔꯣꯛ ꯍꯥꯏꯅ ꯅꯣꯝꯃꯛꯂꯤ ꯀꯔꯤꯅꯣꯅꯤ ꯀꯅꯥꯅ ꯑꯃꯨꯛ ꯂꯛꯅꯔꯛꯂꯤꯕꯖꯥꯠꯅꯣ ꯁꯤ ꯍꯥꯏꯔꯒ ꯃꯍꯥꯛ ꯃꯄꯥꯜꯗꯨꯗ ꯊꯣꯛꯂꯒ ꯌꯦꯡꯉꯤ ꯀꯅꯥꯁꯨ ꯑꯃꯨꯛ ꯂꯩꯇꯦ ꯃꯁꯣꯡ ꯄꯥꯛ ꯅꯥꯏꯗꯕ ꯀꯅꯥꯅꯣ ꯂꯛꯅꯔꯛꯂꯤꯕꯁꯦ ꯆꯥꯎꯕ ꯏꯇꯤ ꯈꯪꯒꯦꯔꯣ ꯃꯃꯥꯏꯗꯨ ꯐꯠ ꯂꯥꯎ ꯂꯩꯊꯣꯔꯛꯄ ꯃꯇꯝꯗ ꯃꯥꯒꯤ ꯇꯦꯟꯗꯨꯒꯤ ꯃꯔꯨꯝꯗ ꯈ꯭ꯋꯥꯡꯃꯨꯛꯇꯪ ꯋꯥꯡꯕ ꯃꯁꯝ ꯁꯥꯡꯕ ꯀꯔꯤꯒꯨꯝꯕ ꯑꯃꯈꯛ ꯐꯝꯃꯤꯔ ꯂꯦꯞꯄꯤꯔ ꯂꯩꯔꯤꯕꯗꯨ ꯎꯔꯦ ꯑꯩ ꯀꯅꯥꯅꯣ ꯁꯤ ꯍꯥꯏꯔꯒ ꯃꯍꯥꯛ ꯃꯐꯝ ꯑꯗꯨꯗ ꯆꯪꯁꯤꯜꯂꯛꯏ ꯃꯅꯥꯛ ꯅꯛꯄꯗ ꯑꯃꯨꯛ ꯂꯩꯔꯝꯗꯦ ꯃꯇꯝ ꯑꯁꯤꯗ ꯇꯦꯟ ꯃꯅꯨꯡ ꯑꯗꯨꯗꯒꯤ ꯀꯔꯤꯒꯨꯝꯕ ꯃꯩ ꯕ꯭ꯔꯪ ꯕ꯭ꯔꯪ ꯍꯧꯔꯛꯄꯒꯤ ꯃꯈꯣꯜ ꯑꯃꯈꯛꯇ ꯄꯨꯔꯞ ꯆꯦꯟꯁꯤꯜꯂꯛꯏ ꯑꯗꯨꯒꯗꯤ ꯆꯥꯛ ꯊꯣꯡꯅꯅꯕ ꯊꯝꯂꯔꯤꯕ ꯕꯔꯅꯔ ꯑꯗꯨ ꯃꯩ ꯃꯊꯟꯗ ꯍꯧꯔꯒ ꯂꯩꯔꯝꯃꯤ ꯆꯪꯁꯤꯜꯂꯒ ꯃꯨꯊꯠꯂꯤ ꯃꯗꯨꯗꯒꯤꯗꯤ ꯃꯍꯥꯛ ꯍꯌꯦꯡ ꯅꯣꯡꯉꯥꯜꯂꯒ ꯃꯁꯤꯗꯤ ꯇꯝꯂꯒꯦ ꯃꯈꯣꯏꯅ ꯉꯁꯤꯒꯤꯗꯤ ꯂꯛꯅꯅꯤꯡꯕ ꯃꯑꯣꯡ ꯂꯛꯅꯔꯁꯅꯨ ꯍꯥꯏꯗꯨꯅ ꯇꯦꯜ ꯑꯗꯨ ꯐꯖꯅ ꯃꯍꯥꯛꯅ ꯁꯤꯡꯊꯔꯦ ꯍꯥꯏꯔꯒ ꯃꯅꯨꯡ ꯑꯗꯨꯗ ꯄꯣꯊꯥꯅꯅꯕ ꯍꯣꯠꯅꯩ ꯃꯇꯝ ꯑꯁꯤꯗ ꯃꯄꯥꯜ ꯑꯁꯣꯝꯗꯒꯤ ꯅꯨꯄꯤ ꯑꯃꯒꯤ ꯈꯣꯟꯖꯦꯜ ꯏꯁꯩ ꯉꯪꯕꯁꯨ ꯇꯥꯔꯛꯂꯤ ꯑꯗꯨꯕꯨ ꯍꯟꯅ ꯌꯦꯡꯂꯨꯗ꯭ꯔꯤ ꯆꯤꯡꯁꯤꯗ ꯂꯩꯔꯤꯕ ꯃꯤꯑꯣꯏꯁꯤꯡ ꯑꯁꯤꯅ ꯃꯐꯝ ꯑꯁꯤ ꯊꯥꯗꯣꯛꯂꯒ ꯆꯠꯈꯤꯅꯕ ꯆꯤꯡ ꯑꯁꯤ ꯈꯣꯠꯀꯥꯏꯕ ꯉꯝꯗꯅꯕ ꯂꯛꯅꯔꯛꯂꯤꯕꯅꯤ ꯈꯜꯂꯔꯗꯨꯅ ꯁꯨꯝꯅ ꯈ꯭ꯔꯣꯛ ꯈ꯭ꯔꯣꯛ ꯅꯥꯈꯣꯛꯅ ꯃꯍꯥꯛꯇꯤ ꯇꯨꯝꯊꯈ꯭ꯔꯦ ꯃꯄꯥꯜꯗ ꯇꯧꯔꯤꯕꯁꯤꯡ ꯑꯗꯨꯕꯨ ꯀꯔꯤꯁꯨ ꯇꯥꯗꯕꯒꯤ ꯃꯑꯣꯡꯗ ꯑꯍꯤꯡꯒꯤ ꯃꯇꯝꯅꯤ ꯅꯍꯥꯟ ꯃꯪꯈꯤꯕ ꯃꯪ ꯑꯗꯨꯒꯤ ꯃꯈꯥ ꯑꯣꯏꯒꯗꯧꯔꯤꯕ ꯏꯈꯦꯡ ꯄꯨꯡꯇꯩ ꯇꯩꯔꯕ ꯃꯁꯥꯗꯨꯅ ꯄꯥꯏꯔꯤꯕ ꯊꯥꯡ ꯑꯗꯨꯅ ꯑꯃꯨꯛ ꯍꯟꯖꯤꯟ ꯍꯟꯖꯤꯟ ꯅꯨꯄꯤꯗꯨꯕꯨ ꯌꯥꯜꯂꯤ ꯅꯨꯄꯤ ꯑꯗꯣ ꯃꯁꯥꯗꯨ ꯃꯇꯨꯞ ꯃꯇꯨꯞ ꯃꯍꯥꯛꯅ ꯃꯈꯣꯡ ꯃꯈꯨꯠ ꯀꯥꯔꯟ ꯆꯠꯅ ꯄꯨꯜꯂꯔꯤꯕꯗꯨꯗꯅ ꯌꯥꯜꯂꯔꯤꯕ ꯑꯗꯨꯒ ꯑꯀꯣꯏꯕꯗꯨ ꯁꯨꯝ ꯌꯦꯡꯉꯛꯄ ꯃꯇꯝꯗ ꯃꯍꯥꯛꯅ ꯃꯃꯪ ꯑꯁꯤꯗ ꯅꯨꯄꯤꯗꯨꯕꯨ ꯍꯥꯠꯂꯔꯤꯕ ꯃꯐꯝ ꯑꯁꯤ ꯃꯍꯥꯛꯅ ꯂꯩꯔꯤꯕ ꯆꯤꯡ ꯑꯁꯤꯒꯤ ꯃꯁꯛ ꯑꯣꯏꯅ ꯎꯔꯛꯂꯤ ꯀꯔꯤꯅꯣ ꯍꯥꯏꯗꯅ ꯃꯃꯪ ꯑꯗꯨꯗ ꯃꯨꯟꯅ ꯌꯦꯡꯂꯤ ꯊꯪꯅꯕ ꯃꯤꯀꯨꯞꯇ ꯑꯁꯣꯝꯒꯤ ꯋꯥꯡꯃꯗ ꯂꯦꯞꯂꯤ ꯅꯨꯄꯤ ꯃꯆꯥꯗꯨꯃꯁꯨ ꯃꯈꯨꯠ ꯍꯥꯏꯔꯒ ꯃꯍꯥꯛ ꯀꯟꯅꯁꯨ ꯂꯥꯎꯏ ꯊꯪꯅꯕ ꯃꯤꯀꯨꯞꯇ ꯈꯪꯍꯧꯗꯦ ꯃꯍꯥꯛꯀꯤ ꯃꯁꯥꯗ ꯀꯔꯤꯒꯨꯝꯕ ꯑꯃ ꯀꯜꯂꯕ ꯁꯥꯄꯨ ꯑꯃꯈꯛꯅ ꯕꯣꯝ ꯂꯥꯎꯅ ꯊꯣꯝꯖꯤꯜꯂꯛꯈꯤ ꯃꯗꯨꯗꯒꯤ ꯃꯤꯀꯞ ꯑꯃꯨꯛ ꯈꯪꯊꯣꯛ ꯊꯣꯛꯂꯦ ꯀꯔꯤꯅꯣ ꯑꯩꯅ ꯍꯧꯖꯤꯛ ꯎꯈ꯭ꯔꯤꯕꯗꯨꯕꯨ ꯀꯔꯤꯅꯣ ꯁꯨꯝꯅ ꯂꯩꯔꯤꯉꯩꯗꯅꯤ इखंग खंगौदना मागी JCB अदुदा करिगम योद कुंबा मखकन खेलगा गेरे गेरे सिंगबगी मखोल मखक तारकली मना थंगतन महाक्षु मखोल अदु लक्ष्यन तानन बहोनरे अदुमक मयेक सेंथोरकली मंगलिबा मंग अदुगा माकी सलकलदुना मपाला ददि थोकते JCB से अखोई मफम असिदा लैरिबा मियोइसिंग अदुना हेक्ता मरम ताननबा सिंगले हयेंग नोंगालगा मसिदी मफम असि थादोक्त्रबदि यारोइ फिबम चारकलोरेदन खलम शुमना होखि तुमबोई तुमदबोई मथंगी अयुक एंदा हाइबदु यौरक्रि हेक थोलकपगा पालाददि हानगी मोंगुम अदुमक पुंसाई साइदन लैबा कोटपगि लैरम सी खक्तसु नत्तना मागी JCB अदुदि करिसु लैरमदि माक मसादो मफम असिदगी कुमथारगा खुलदा पाउ तमलुरगे हाइदन हेत थोलप निबा अनियुम काखलकलिबदु मदसगिदि यारोइ खल्लरदन माकसु JCB गी मथक अदुदा काखलगा स्टार्ट तौननबा तलै थबक सुद्रबदि यारोइ खल्लरदन निबा अनियुम दो काखलकलगा माकबु JCB दुदगी माकबु लाकलो हाइदन हाइरकले अमुकुम थरै अदुगा ngarang tawkiba singdo mahakna loinamuk tami nipa ahumduna kari su hena khanjin gano tamgi oja
ꯁꯤꯡ ꯑꯁꯤꯗ ꯇꯥꯏꯕꯪ ꯃꯤꯑꯣꯏꯕ ꯑꯃꯠꯇ ꯂꯩꯇꯕꯅꯤ ꯅꯪꯅ ꯎꯔꯤꯕꯗꯨꯗꯤ ꯃꯐꯝ ꯑꯁꯤꯗ ꯂꯩꯔꯤꯕ ꯊꯋꯥꯏꯗꯨꯅ ꯑꯣꯏꯔꯝꯕꯅꯤ ꯍꯥ ꯀꯔꯤ ꯍꯥꯏꯕ ꯆꯥꯎꯕꯁꯨ ꯏꯄꯪ ꯄꯪꯉꯩ ꯑꯃꯨꯛꯀꯁꯨ ꯍꯪꯖꯜꯂꯤ ꯃꯐꯝ ꯑꯁꯤꯗꯕꯨ ꯃꯤ ꯂꯩꯇꯦ ꯍꯥꯏꯕ ꯐꯥꯒꯤ ꯇꯧꯕꯅꯤꯗ ꯅꯪꯅ ꯎꯔꯤꯕꯗꯨ ꯃꯐꯝ ꯑꯁꯤꯒꯤ ꯊꯪꯅꯕ ꯈꯨꯜꯗ ꯂꯩꯕ ꯃꯤ ꯑꯣꯏꯔꯝꯒꯅꯤ ꯑꯦꯟꯁꯥꯡ ꯍꯦꯛꯄ ꯂꯥꯛꯄ ꯑꯗꯨꯕꯨꯅꯤꯄꯥ ꯑꯩꯈꯣꯏꯅ ꯉꯁꯤ ꯄꯨꯁꯜꯂꯛꯂꯤꯕ ꯄꯣꯠꯆꯩꯁꯤꯡ ꯑꯁꯤꯅ ꯅꯍꯥꯛ ꯆꯌꯣꯜꯃꯨꯛꯀꯤ ꯆꯥꯡꯗꯤ ꯃꯐꯝ ꯑꯁꯤꯗ ꯑꯗꯨꯃꯛ ꯆꯥꯕ ꯊꯛꯄ ꯂꯣꯏꯅꯃꯛ ꯀꯣꯟꯅꯔꯒꯅꯤ ꯉꯔꯥꯡꯇꯕꯨ ꯈꯔ ꯈꯖꯤꯛ ꯋꯥꯠꯅ ꯄꯨꯁꯜꯂꯛꯈꯤꯕꯒꯤ ꯋꯥꯅꯤ ꯍꯞꯇꯥ ꯑꯃꯒꯤ ꯃꯇꯨꯡꯗ ꯑꯩꯈꯣꯏ ꯃꯁꯤꯗ ꯆꯪꯒꯅꯤ ꯃꯇꯝ ꯑꯗꯨ ꯐꯥꯎꯕꯗꯤ ꯅꯍꯥꯛ ꯊꯕꯛ ꯑꯁꯤ ꯃꯄꯨꯡ ꯐꯥꯅ ꯈꯨꯗꯨꯝ ꯆꯟꯅꯕ ꯍꯥꯏꯕꯗꯤ ꯁꯤꯡ ꯑꯁꯤ ꯌꯥꯔꯤꯕ ꯃꯈꯩ ꯊꯨꯅ ꯂꯧꯊꯣꯛꯅꯕ ꯍꯣꯠꯅꯒꯗꯕ ꯂꯣꯛꯁꯞ ꯑꯥꯗ ꯆꯞꯁꯤꯜꯂꯒ ꯂꯩꯔꯤꯕꯁꯤꯗ ꯃꯁꯤꯗ ꯂꯩꯕꯥꯛꯁꯤꯡꯁꯦ ꯄꯨꯂꯞ ꯊꯥꯗꯈ꯭ꯔꯕꯗꯤ ꯂꯣꯛ ꯑꯁꯤꯕꯨꯁꯨ ꯃꯦꯟꯕ ꯑꯣꯏꯅ ꯊꯣꯛꯂꯒꯗꯕꯅꯤ ꯂꯣꯛ ꯑꯁꯤꯅ ꯑꯩꯈꯣꯏꯕꯨ ꯊꯦꯡꯈꯥꯡ ꯈꯨꯗꯤꯡꯃꯛꯇ ꯋꯥꯍꯜꯂꯒꯗ ꯂꯥꯛꯂꯕꯅꯤ ꯐꯔꯦ ꯑꯩꯈꯣꯏ ꯆꯠꯂꯦꯀꯣ ꯑꯗꯨꯒ ꯑꯩꯈꯣꯏꯅ ꯍꯥꯏꯒꯗꯕꯗꯤ ꯊꯕꯛ ꯂꯣꯏꯗ꯭ꯔꯤ ꯐꯥꯎꯕ ꯈꯨꯜꯗ ꯊꯣꯛꯂꯛꯄ ꯌꯥꯔꯣꯏ ꯀꯔꯤꯒꯨꯝꯕ ꯊꯣꯔꯛꯂꯕꯗꯤ ꯅꯍꯥꯛ ꯑꯐꯕ ꯑꯣꯏꯔꯣꯏ ꯁꯤ ꯍꯥꯏꯔꯒ ꯅꯤꯄꯥ ꯃꯈꯣꯏ ꯑꯍꯨꯝ ꯑꯗꯨ ꯀꯨꯝꯊꯈ꯭ꯔꯤ ꯑꯗꯨꯒ ꯂꯩꯔꯥꯏ ꯈꯨꯜ ꯇꯝꯗ ꯆꯠꯈꯤ ꯁꯣꯝꯗ ꯂꯩꯔꯥꯏ ꯈꯨꯜ ꯑꯗꯨ ꯌꯧꯈꯤꯕꯗꯨꯗ ꯎꯔꯤ ꯑꯗꯨꯃꯛ ꯀꯅꯥꯅ ꯆꯥꯎꯕꯅ ꯕꯦꯝꯅꯨꯒꯤ ꯊꯣꯡꯒꯥꯜꯗꯨꯗꯒꯤ ꯃꯄꯥ ꯃꯥꯟꯖꯗꯨꯅ ꯀꯨꯝꯊꯔꯛꯂꯒ ꯂꯝꯕꯤ ꯑꯗꯨꯗ ꯂꯦꯞꯂꯒ ꯏꯕꯨꯡꯉꯣ ꯅꯤꯄꯥ ꯑꯁꯤꯅ ꯆꯤꯡ ꯇꯦꯝꯈꯥꯏꯍꯜꯂꯤꯕꯁꯤꯕꯨ ꯅꯈꯣꯏ ꯀꯅꯥꯒꯨꯝꯕ ꯈꯔ ꯃꯅꯥꯛꯇ ꯂꯩꯕꯤꯔꯕꯗꯤ ꯐꯔꯣꯏꯗ꯭ꯔꯣ ꯑꯩ ꯑꯍꯟ ꯅꯪꯅ ꯀꯔꯤ ꯈꯪꯉꯤ ꯑꯩ ꯑꯍꯜ ꯂꯩꯗꯤ ꯀꯔꯤ ꯊꯛꯁꯤ ꯈꯥꯁꯤ ꯃꯆꯣꯡ ꯄꯥꯛ ꯅꯥꯏꯗꯕ ꯑꯩ ꯑꯁꯤ ꯀꯅꯥꯅꯣ ꯈꯪꯕ꯭ꯔꯥ ꯈꯨꯜ ꯑꯁꯤꯕꯨ ꯀꯔꯝ ꯇꯧꯅ ꯈꯨꯜ ꯑꯣꯏꯅ ꯄꯥꯜꯂꯛꯈꯤ ꯅꯈꯣꯏ ꯈꯪꯗ꯭ꯔꯤꯕ ꯀꯔꯤꯒꯤꯅꯣ ꯑꯩꯅ ꯉꯁꯤ ꯁꯥ ꯇꯨꯁꯣꯟꯅ ꯂꯩꯕꯁꯤꯗ ꯉꯔꯥꯡ ꯅꯍꯥꯟꯒꯤ ꯉꯈꯥ ꯅꯣꯏꯅ ꯎꯁꯤꯠꯇꯕ ꯌꯥꯕ꯭ꯔꯥ ꯃꯁꯤꯒꯤ ꯑꯍꯟꯁꯦ ꯋꯥ ꯌꯥꯝ ꯉꯥꯡꯉꯤꯅꯦ ꯃꯁꯤ ꯇꯧꯁꯤꯜꯂꯛꯇꯅꯀꯣ ꯍꯥꯏꯔꯒ ꯅꯣꯡꯃꯩꯗꯨ ꯁꯠꯀꯦ ꯇꯧ ꯂꯥꯛꯃꯤꯟꯅꯔꯤꯕ ꯃꯈꯣꯏ ꯑꯅꯤꯗꯨꯅ ꯈꯥꯝ ꯁꯥꯎꯔꯤ ꯃꯥꯟꯖꯗꯤ ꯃꯆꯣꯡ ꯄꯥꯛ ꯅꯥꯏꯗꯕ ꯁꯤꯡ ꯑꯁꯤꯗ ꯍꯦꯛꯇꯃꯛ ꯀꯥꯈꯠꯂꯒ ꯂꯩꯕꯥꯛ ꯇꯦꯝꯈꯥꯏꯕ ꯍꯥꯏꯕꯁꯤ ꯑꯐꯕ ꯊꯕꯛ ꯅꯠꯇꯦ ꯁꯤꯅ ꯑꯩꯈꯣꯏ ꯍꯥꯟꯅꯗꯒꯤ ꯍꯧꯅ ꯑꯩꯅ ꯍꯥꯏꯔꯒꯗ ꯂꯥꯛꯂꯕ ꯅꯠꯇ꯭ꯔꯣ ꯑꯗꯨꯕꯨ ꯑꯩꯒꯤ ꯃꯥꯌꯣꯛꯇ ꯂꯦꯞꯂꯗꯨꯅ ꯇꯦꯝꯈꯥꯏꯍꯜꯂꯦ ꯐꯔꯦ ꯇꯦꯝꯈꯥꯏꯔꯁꯅꯨ ꯇꯦꯝꯈꯥꯏꯕ ꯃꯇꯝ ꯑꯗꯨꯗ ꯅꯈꯣꯏ ꯃꯅꯥꯛꯇ ꯂꯩꯕꯤꯔꯒ ꯁꯤꯡ ꯑꯁꯤ ꯇꯦꯝꯈꯥꯏꯕꯗ ꯅꯈꯣꯏꯅ ꯈꯔ ꯈꯖꯤꯛ ꯂꯝꯖꯤꯡꯕꯤꯕꯗꯤ ꯌꯥꯏꯗꯅ ꯑꯗꯨꯁꯨ ꯅꯠꯇꯕ ꯁꯤꯡ ꯑꯁꯤ ꯀꯔꯤ ꯁꯤꯡꯅꯣ ꯅꯈꯣꯏ ꯈꯪꯂꯕ꯭ꯔꯣ ꯑꯩ ꯑꯍꯟ ꯊꯥꯏꯅꯒꯤ ꯄꯨꯋꯥꯔꯤꯒꯤ ꯋꯥꯔꯤꯗꯨ ꯄꯨꯊꯣꯔꯛꯀꯅꯨ ꯃꯦꯟꯃꯥꯟ ꯇꯥꯗꯕ ꯋꯥꯔꯤꯅꯤ ꯃꯗꯨ ꯍꯧꯖꯤꯛ ꯂꯥꯏ ꯂꯩꯇ꯭ꯔꯕꯅꯤ ꯈꯪꯒꯗꯕ ꯑꯃꯅ ꯑꯗꯨꯒ ꯑꯍꯟ ꯑꯩꯈꯣꯏꯅ ꯇꯧꯔꯤꯕ ꯊꯕꯛꯁꯤꯗ ꯈꯨꯠ ꯊꯤꯡꯖꯤꯟꯕꯤꯔꯛꯀꯦ ꯈꯟꯒꯅꯨ ꯊꯤꯡꯖꯤꯜꯂꯛꯂꯕꯗꯤ ꯀꯌꯥ ꯐꯕ ꯑꯣꯏꯔꯣꯏ ꯅꯆꯥ ꯅꯤꯡꯉꯣꯜ ꯂꯩ ꯍꯥꯏꯕꯁꯤ ꯀꯥꯎꯅꯨꯀꯣ ꯀꯔꯤ ꯃꯆꯣꯡ ꯄꯥꯛ ꯅꯥꯏꯗꯕ ꯁꯤ ꯍꯥꯏꯔꯒ ꯃꯥꯟꯖꯗꯨ ꯁꯥꯎꯔꯒ ꯃꯐꯤ ꯇꯥꯈꯠꯂꯤ ꯃꯗꯨꯗꯒꯤꯗꯤ ꯅꯤꯄꯥ ꯑꯍꯨꯝ ꯑꯗꯨ ꯅꯣꯛꯈ꯭ꯔꯦꯝ ꯍꯥꯏꯈ꯭ꯔꯕꯅꯤꯅ ꯑꯗꯨꯃꯛ ꯑꯍꯜꯗꯨꯗ ꯈꯨꯗꯣꯝ ꯃꯤꯠ ꯊꯤꯟꯅ ꯅꯣꯛꯁꯤꯜꯂꯝꯂꯒ ꯆꯠꯈ꯭ꯔꯤ ꯏꯔꯥ ꯀꯌꯥꯗ ꯎꯁꯤꯠꯇ꯭ꯔꯤꯕꯅꯣ ꯌꯦꯡꯉꯨꯅꯤ ꯑꯩꯕꯨ ꯑꯍꯜ ꯑꯣꯏꯔꯦ ꯀꯀꯥꯏꯗꯅꯒ ꯏꯆꯥ ꯅꯤꯡꯉꯣꯜꯒ ꯄꯜꯂꯛꯂꯗꯅ ꯑꯩ ꯅꯣꯏꯗ ꯂꯝꯁꯤ ꯁꯤꯔꯣꯏ ꯍꯥꯏꯗꯨꯅ ꯂꯥꯛꯑꯣꯏ ꯁꯣꯝꯗꯅ ꯃꯍꯥꯛꯁꯨ ꯉꯥꯏꯍꯥꯛꯇꯪ ꯋꯥꯔꯤ ꯁꯥꯟꯅꯔꯝꯂꯤꯕꯗꯨ ꯆꯤꯡꯊꯛ ꯑꯗꯨꯗꯒꯤ ꯌꯦꯡꯂꯒ ꯖꯦꯁꯤꯕꯤ ꯃꯊꯛ ꯑꯗꯨꯗ ꯀꯥꯈꯠꯂꯒ ꯊꯕꯛꯁꯤ ꯊꯨꯅ ꯂꯣꯏꯅꯅꯕꯅꯤ ꯍꯥꯏꯗꯅ ꯁꯤꯡ ꯑꯗꯨ ꯈꯣꯈꯥꯏꯕ ꯇꯦꯝꯈꯥꯏꯕ ꯂꯩꯕꯥꯛ ꯊꯥꯗꯕꯗꯨ ꯍꯧꯈ꯭ꯔꯤ ꯏꯁꯩꯒ ꯉꯪꯂꯗꯅ ꯉꯔꯥꯡ ꯊꯣꯛꯈꯤꯕ ꯊꯧꯗꯣꯛꯁꯤꯡ ꯑꯗꯨꯒꯤ ꯋꯥꯈꯜꯒ ꯃꯍꯥꯛ ꯂꯩꯔꯗ꯭ꯔꯤ ꯌꯥꯝꯅ ꯃꯣꯟꯗꯥ ꯅꯨꯡꯉꯥꯏꯅꯅꯤ ꯃꯍꯥꯛꯅ ꯍꯧꯖꯤꯛ ꯇꯧꯔꯤꯕꯁꯤ ꯁꯨꯝꯅ ꯃꯊꯪ ꯃꯍꯥꯛꯅ ꯂꯩꯕꯥꯛ ꯈꯣꯒꯥꯏꯔꯛꯄꯗ ꯀꯔꯤꯒꯨꯝꯕ ꯑꯃꯈꯛ ꯖꯦꯁꯤꯕꯤ ꯑꯗꯨꯅ ꯌꯣꯠꯀꯨꯝꯕ ꯑꯃ ꯈꯣꯠꯄꯒꯤ ꯃꯑꯣꯡꯗ ꯒ꯭ꯔꯦ ꯂꯥꯎꯔꯛꯏ ꯃꯗꯨꯗꯒꯤ ꯀꯨꯝꯊꯔꯛꯂꯦ ꯍꯥꯏꯔꯒ ꯃꯍꯥꯛꯅ ꯌꯦꯡꯂꯨꯕ ꯃꯇꯝꯗ ꯊꯥꯏꯅꯒꯤ ꯃꯇꯝꯗ ꯁꯤꯖꯤꯟꯅꯔꯝꯕ ꯄꯣꯠꯁꯛ ꯌꯣꯠꯀꯤ ꯇꯥꯕꯨ ꯑꯃ ꯂꯩꯔꯝꯃꯤ ꯌꯣꯠꯇꯣ ꯑꯁꯨꯛꯀꯤ ꯃꯇꯤꯛ ꯊꯥꯏ ꯃꯈꯨꯠ ꯑꯗꯨꯅ ꯗꯝ ꯊꯥꯕꯗ ꯃꯈꯣꯜ ꯊꯣꯛꯏ ꯀꯥꯡ ꯍꯥꯏꯗꯨꯅ ꯇꯪ ꯍꯥꯏꯗꯅ ꯃꯈꯣꯜ ꯊꯣꯛꯂꯤ ꯑꯩ ꯁꯤꯡꯁꯤꯗ ꯁꯤꯒꯨꯝꯂꯕ ꯌꯣꯠꯀꯤ ꯇꯥꯕꯨꯁꯨ ꯂꯩꯔꯝꯂꯤꯕ ꯑꯣꯏꯔꯦ ꯁꯅꯥ ꯉꯥꯛꯇꯒ ꯌꯥꯎꯔꯝꯕ ꯌꯥꯏ ꯃꯁꯤ ꯆꯤꯡꯈꯠꯂꯒ ꯌꯦꯡꯒꯦꯗ ꯍꯥꯏꯗꯅ ꯃꯍꯥꯛꯅ ꯐꯖꯅ ꯌꯣꯠꯀꯤ ꯇꯥꯕꯨꯗꯨꯕꯨ ꯖꯦꯁꯤꯕꯤꯗꯨꯅ ꯀꯣꯠꯊꯠꯂꯔꯦ ꯍꯥꯏꯔꯒ ꯃꯍꯥꯛꯀꯤ ꯇꯦꯟ ꯈꯜꯂꯤꯕ ꯈꯣꯂꯥ ꯑꯗꯨꯒꯤ ꯃꯅꯥꯛꯇ ꯊꯝꯂꯒ ꯃꯈꯣꯡ ꯑꯗꯨ ꯐꯥꯛꯇꯣꯛꯄ ꯌꯥꯗꯕꯗꯒꯤ ꯖꯦꯁꯤꯕꯤꯗꯨꯅ ꯍꯣꯒꯥꯏꯔꯒ ꯌꯦꯡꯕ ꯃꯇꯝꯗ ꯃꯅꯨꯡ ꯑꯗꯨꯗ ꯊꯥꯏꯅꯒꯤ ꯃꯇꯝꯒꯤ ꯁꯅꯥ ꯂꯤꯀꯣꯜ ꯑꯃꯗꯤ ꯄꯤꯊ꯭ꯔꯥꯏꯒꯤ ꯀꯣꯜꯂꯤ ꯀꯌꯥꯁꯨ ꯌꯥꯎꯔꯝꯃꯤ ꯃꯗꯨ ꯌꯦꯡꯂꯨꯕꯗ ꯃꯁꯤ ꯐꯪꯖꯔꯦ ꯃꯍꯥꯛꯀꯤ ꯑꯣꯏꯔꯒꯅꯤ ꯈꯜꯂꯔꯗꯨꯅ ꯍꯔꯥꯎꯖꯩ
si khakta sunatana mahakna purakliba khaw pot chaidu pulapna haidokle hairaga khaw singduda sana lupa pitraina singbodu hapchili kana ukhini haibagi matagum yamna pakhatna duga yotki tabu adubuna mahakna lokha somda adamak thadakre laibakna phumjan khraga cheni sadana sana likol singadudi lahu yaba mahakna lahu khraban madudagi amu mathang laibak tu khot adubu hanaga manadaba mawngda JCB-sina laibak-si kotpa matamda hanadagi hena kanbagum taw laibak-si tathoti nubu mahakna maduda thoini hena khanjandradana adumak tawrakpano kolakpano namidangi yasanglakka matam oirakle mafam asisu mafam damani edana khallaradana ma JCB-dudagi kumtharaklaga isai nganglaga ten manungaduda sangai mapaldaga kuina lairu yariko masidi susu pusalagli mathanda nganglara makhoi soida leiba mise kya jugo chadini urin midangdaga mosida changlaga sanali konsingse pugi hariklabadi era aidi angam bithadnu yei khaina gadabani aina phangsabani aigi oidam makhoi amatasu aina piroi ainaga mathanta monda do sagachadana ngasai phanglakhiba mahangna khawda hapchankhiba sanalupa sing puthoklaga yeng langtrik lang masaktu uba madubu mangna pairari hairaga yumda lehuriba madum saduba ningsing sisina inkon achauba phajjabam leiraga yum kai sharaba law inkol mayam selepselaba adudagi masigi lairai khulgi machilda lairibi laisabi macha phajabisei masima ina law khairaga nangaina leiradi kainaga wakhalga to ayawna saglipon shumna sagalini matamdani mapala shumdagi mamli reba matamasiga ising kita thakke aidana hairi nupi amana ai kanano ising leiti haiki maramdi ma sanalupa singadu yenglibanina thuklubada tena se mina ukhini haibaki matago thangal mikupta kari sumawa khulma paw khultari madusaki mahag khawdu amung siendo singsallaga masi yamada thamkhraga tendo hangthuklu matamda kana shulayamti singthaki ka kaidana ai modu khangaine makhoi khulsida tariba misingsidagi aina hangadra hairaga kanadida pidum pitakloida amukasu thingjankai tengi thongada manugaduda mahakti sa ensangadu thongladana monda nungaina lairi mahangna purak leiba radio masadu masu thagatli mafam asida amuk fangi aduga amuk su radio signal si phangdabagum taw masigi radio singa set battery se basi loiram lagani aduna nine beramu makari basi kainaga isaina ngangana lairingai seraksidani amukasu tahaidaba makhola makhaksu taba horakliba hantak taraklibasina magi JCB mapalda khamlibasina leiba kotpagi makholni adubu masida thoina khandi mahakpu tholakpa yanabani haiduna mafam sida lairiba miyoi singna karantari oiramni JCB gi sodi makutna pairi haidana khallaratana adubu aduma kuina taselakpaduda masadu saurangna torchlight puthoklaga mapalda kaplaga yenglubani amambadu torchlight ki mangal pungan adugadi angarpani magi JCB so phau makutna pairaga lairiba sigi kona baduna thangkatana kre launa leibak hogai bugum tori mafamumada mamit thangkatlaga mahakti masa phau masi lengu ngamdana torchlight du kapsilaga yeng tawkai hotkai basi masai mahakna yot kitabu ama famkibado madugi mana parenga dudani tawriba khotlariba Angau mikupta mamit lang thuklaga yengai torchlight adu su fat kalunga mutkri madudagi masa sumki selakladuna mamai leiselaga tien manungda sange tawringai kre haidana makhola makhak thoklut aduga JCB do mathana testa ngang haidana nangkale kakpre kama yen thuklubadadi JCB do gi mathakta kanagumba makhak tonglaga phammaga leibagam oi makokta kokset manjunaraba fi amasu setpagum taw ima haidana lauraga ma tien manungda sangsal yaki matungda tengi thongado haipet chingtharaga yenglubadadi kanasu layramdi torchlight su yarakladun kaplubani maki mamita ubogum thoklari ngarang phawri mak phagiyoi kariyoi khalambani
ꯃꯤꯅ ꯑꯗꯨꯃꯛ ꯂꯛꯅꯔꯕꯣꯏ ꯅꯤꯡꯗꯅ ꯑꯗꯨꯕꯨ ꯍꯧꯖꯤꯛ ꯊꯦꯡꯅꯈꯤꯕꯗꯨꯅꯗꯤ ꯃꯍꯥꯛ ꯇꯁꯦꯡꯅ ꯃꯐꯝ ꯑꯁꯤꯗ ꯀꯔꯤꯒꯨꯝꯕ ꯑꯃꯗꯤ ꯊꯣꯛꯂꯔꯦ ꯍꯥꯏꯕꯁꯤ ꯈꯟꯈ꯭ꯔꯦ ꯇꯦꯟꯗꯨ ꯐꯖꯅ ꯆꯤꯡꯊꯔꯒ ꯃꯍꯥꯛ ꯍꯥꯟꯅꯗꯒꯤ ꯍꯦꯟꯅ ꯆꯦꯛꯁꯤꯟꯅ ꯂꯩꯁꯦ ꯃꯇꯝ ꯑꯁꯤꯗ ꯇꯦꯟꯁꯦ ꯐ꯭ꯔꯤ ꯐ꯭ꯔꯤ ꯍꯥꯏꯅ ꯅꯣꯝꯂꯛꯄꯒꯨꯝꯅꯁꯨ ꯇꯧꯔꯤ ꯃꯄꯥꯟ ꯑꯗꯨꯗꯁꯨ ꯅꯨꯡꯁꯤꯠ ꯍꯥꯏ ꯍꯨꯝꯗꯨꯅ ꯁꯤꯠꯂꯤ ꯃꯁꯥꯁꯤ ꯌꯥꯝꯅ ꯀꯤꯔꯤ ꯃꯍꯥꯛ ꯉꯁꯥꯏ ꯄꯨꯁꯤꯜꯂꯛꯈꯤꯕ ꯁꯅꯥ ꯂꯨꯄꯥꯁꯤꯡ ꯑꯗꯨꯗ ꯐꯥꯎꯕ ꯃꯍꯥꯛ ꯑꯀꯤꯕ ꯄꯣꯛꯂꯔꯕꯅꯤ ꯁꯨꯝꯅ ꯂꯩꯔꯤꯉꯩ ꯆꯩꯔꯛꯁꯤꯗꯅꯤ ꯊꯪꯅꯕ ꯃꯤꯀꯨꯞꯇ ꯑꯀꯤꯕ ꯈꯣꯟꯖꯦꯜ ꯑꯃꯗ ꯏꯁꯤꯡ ꯊꯛꯀꯦ ꯍꯥꯏꯗꯅ ꯂꯥꯞꯅ ꯂꯥꯎꯔꯛꯄꯒꯨꯝ ꯇꯥꯈꯤ ꯃꯍꯥꯛꯀꯤ ꯃꯥꯏꯀꯩꯕꯨ ꯌꯦꯡ ꯃꯗꯨꯗꯒꯤꯗꯤ ꯃꯥ ꯈꯥꯡꯕ ꯉꯝꯗꯗꯨꯅ ꯃꯅꯥꯀꯣꯡꯁꯨ ꯃꯦꯟꯁꯤꯜꯂꯤ ꯊꯪꯅꯕ ꯃꯤꯀꯨꯞꯇ ꯀꯔꯤ ꯈꯣꯟꯖꯦꯜ ꯇꯥꯒꯦꯅ ꯌꯦꯡꯂꯨꯕꯗꯗꯤ ꯀꯔꯤꯁꯨ ꯑꯃꯨꯛ ꯇꯥꯔꯝꯗ꯭ꯔꯦ ꯍꯣꯏ ꯃꯐꯝꯁꯤꯗ ꯃꯈꯣꯏ ꯈꯨꯜꯒꯤ ꯃꯤꯑꯣꯏ ꯑꯃꯠꯇꯅ ꯆꯪꯅꯤꯡꯗ꯭ꯔꯤꯕ ꯂꯩꯅꯤꯡꯗ꯭ꯔꯕꯒꯤ ꯃꯔꯝꯗꯤ ꯂꯥꯏꯐꯝ ꯌꯥꯝꯅ ꯀꯟꯕ ꯑꯁꯤꯒꯨꯝꯅ ꯇꯝꯅꯕ ꯃꯐꯝ ꯑꯃ ꯑꯣꯏꯕꯒꯤ ꯑꯣꯏꯔꯦ ꯁꯨꯝꯅ ꯂꯩꯔꯤꯉꯩ ꯆꯩꯔꯛꯇꯅꯤ ꯃꯥꯒꯤ ꯃꯁꯥꯗ ꯊꯣꯛꯂꯛꯂꯤꯕ ꯑꯀꯤꯕꯁꯤꯡꯁꯤꯗꯒꯤ ꯍꯦꯟꯅ ꯑꯀꯤꯕ ꯉꯥꯛꯇꯅꯤ ꯊꯣꯛꯂꯛꯂꯤꯕ ꯑꯩꯕꯨ ꯀꯨꯁꯤꯗꯒꯤ ꯂꯧꯊꯣꯛꯄꯤꯌꯣ ꯍꯥꯏꯗꯨꯅꯁꯨ ꯀꯞꯂꯛꯂꯤ ꯀꯔꯤꯅꯣ ꯀꯨ ꯀꯥꯏꯅ ꯄꯜꯂꯛꯂꯤꯕꯁꯤꯕꯨ ꯑꯩ ꯃꯐꯝ ꯑꯁꯤꯗ ꯀꯔꯝꯅ ꯂꯩꯕ ꯉꯝꯒꯗꯒꯦ ꯍꯌꯦꯡ ꯍꯦꯛ ꯅꯣꯡꯉꯥꯟꯕꯒ ꯑꯩ ꯃꯐꯝ ꯑꯁꯤ ꯊꯥꯗꯣꯛꯇꯨꯅ ꯆꯠꯂꯒꯅꯤ ꯑꯩꯕꯨ ꯑꯃꯨꯛꯇꯗꯤ ꯊꯋꯥꯏ ꯀꯟꯕꯤꯌꯨ ꯃꯊꯟꯅꯇ ꯃꯁꯤꯗ ꯃꯨꯔꯨꯝ ꯁꯣꯏ ꯁꯤꯗꯁꯨ ꯅꯠꯇꯅ ꯃꯤꯌꯥꯝꯅ ꯍꯧ ꯂꯥꯎꯅꯔꯒ ꯎꯔꯥꯎ ꯊꯔꯥꯎꯅ ꯀꯞꯅꯕꯒꯤ ꯃꯈꯣꯜꯒꯨꯝꯕ ꯀꯌꯥꯁꯨ ꯇꯥꯔꯛꯂꯤ ꯉꯁꯤꯒꯤ ꯅꯨꯃꯤꯗꯥꯡ ꯑꯍꯤꯡꯁꯤꯃꯗꯤ ꯆꯥꯎꯕ ꯄꯣꯊꯥꯕ ꯍꯥꯏꯐꯦꯠ ꯐꯥꯎ ꯌꯥꯗꯅ ꯐꯃꯨꯡ ꯑꯗꯨꯗ ꯇꯨꯝꯐꯝ ꯂꯩꯔꯤꯕꯗꯨꯗ ꯇꯨꯄꯛ ꯇꯥꯁꯤꯟꯅ ꯐꯝꯂꯔꯒ ꯌꯥꯝꯅ ꯀꯤꯅ ꯅꯤꯛꯇꯨꯅ ꯃꯃꯤꯠꯇꯨ ꯀ꯭ꯔꯣꯛ ꯑꯣꯟꯅ ꯌꯦꯡꯂꯤ ꯑꯀꯤꯕ ꯉꯥꯛꯇꯅꯤ ꯃꯉꯣꯟꯗ ꯉꯁꯤ ꯊꯣꯔꯛꯂꯤꯕꯁꯤ ꯑꯉꯥꯎꯕꯒ ꯄꯥꯡꯈꯛ ꯑꯣꯏꯈ꯭ꯔꯦ ꯃꯁꯥꯒꯤ ꯏꯐꯥ ꯐꯥꯈꯩ ꯃꯊꯪꯒꯤ ꯅꯨꯃꯤꯠ ꯍꯌꯦꯡ ꯅꯣꯡꯉꯥꯜꯂꯒꯅ ꯀꯔꯤ ꯑꯃꯨꯛ ꯊꯣꯛꯀꯗꯣꯔꯤꯕ ꯆꯥꯎꯕ ꯃꯍꯥꯛ ꯃꯐꯝ ꯑꯁꯤꯕꯨ ꯊꯥꯗꯣꯛꯂꯒ ꯆꯠꯄ ꯉꯝꯈꯤꯒꯗꯣꯔꯤꯕ꯭ꯔꯥ